Hello, a very good evening. ꯃꯌꯥꯝ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯀꯤ ꯃꯅꯨꯡ ꯍꯨꯠꯅꯒꯤ ꯊꯧꯔꯝꯅꯤ꯫ ꯉꯁꯤꯒꯤ ꯃꯔꯨꯑꯣꯏꯅ ꯑꯩꯈꯣꯏꯅ ꯄꯨꯖꯔꯛꯏꯕ ꯉꯁꯤꯒꯤ ꯇꯣꯄꯤꯛꯁꯤ, ꯉꯔꯥꯡꯁꯤ ꯑꯩꯈꯣꯏꯒꯤ ꯏꯟꯗꯤꯌꯥ ꯕ꯭ꯂꯣꯛ ꯑꯃꯗꯤ ꯃꯅꯤꯄꯨꯔꯒꯤ ꯌꯥꯝꯅ ꯃꯔꯨ ꯑꯣꯏꯕ ꯑꯩꯈꯣꯏꯒꯤ ꯂꯩꯕꯥꯛ ꯂꯩꯉꯥꯛꯁꯤꯒꯤ ꯑꯩꯈꯣꯏꯒꯤ ꯂꯩꯕꯥꯛ ꯃꯌꯥꯝꯅ ꯀꯥ ꯍꯦꯟꯅ ꯑꯗꯨꯝꯕ ꯑꯦꯛꯁꯄꯦꯛ ꯇꯧꯕ ꯑꯗꯨꯝꯕ ꯃꯤꯑꯣꯏ ꯑꯅꯤ, ꯃꯅꯤꯄꯨꯔꯒꯤ ꯒꯚꯔꯅꯔ ꯑꯅꯨꯁꯨꯏꯌꯥ ꯎꯏꯀꯦ ꯑꯃꯗꯤ ꯃꯅꯤꯄꯨꯔꯒꯤ ꯆꯤꯐ ꯃꯤꯅꯤꯁꯇꯔ ꯁ꯭ꯔꯤ ꯅꯣꯡꯊꯣꯝꯕꯝ ꯕꯤꯔꯦꯟꯒ ꯎꯅꯔꯕ ꯃꯇꯨꯡꯗ ꯇꯣꯉꯥꯟ ꯇꯣꯉꯥꯟꯕ ꯑꯩꯈꯣꯏ ꯌꯥꯝꯅ ꯃꯔꯨ ꯑꯣꯏꯕ ꯄꯣꯏꯟꯠ ꯑꯍꯨꯝꯒꯤ ꯋꯥꯐꯝ ꯄꯨꯈꯠꯈꯤꯕ ꯋꯥꯐꯝ ꯂꯩꯔꯦ꯫ ꯑꯗꯨꯅ ꯏꯟꯗꯤꯌꯥ ꯕ꯭ꯂꯣꯛ ꯑꯃꯗꯤ ꯀꯣꯡꯒ꯭ꯔꯦꯁꯀ ꯑꯩꯈꯣꯏ ꯄꯨꯜꯂꯕ ꯃꯇꯨꯡꯗ ꯑꯩꯈꯣꯏꯒꯤ ꯃꯅꯤꯄꯨꯔꯒꯤ CM ꯑꯃꯗꯤ ꯒꯚꯔꯅꯔꯗ ꯄꯨꯈꯠꯈꯤꯕ ꯋꯥꯐꯝꯁꯤ, ꯃꯔꯨꯑꯣꯏꯅ ꯍꯧꯖꯤꯛ ꯊꯝꯃꯤꯕ ꯋꯥꯐꯝꯁꯤ, ꯍꯧꯖꯤꯛ ꯍꯧꯖꯤꯛ ꯍꯧꯈꯤꯕ ꯇꯥꯔꯤꯛ 6ꯇꯒꯤ ꯊꯣꯛꯈꯤꯕ ꯑꯗꯨꯒꯨꯝꯕ ꯖꯤꯔꯤꯕꯥꯝꯒꯤ ꯗꯤꯁꯇ꯭ꯔꯤꯛꯇ ꯀꯥꯡꯂꯨꯞ ꯑꯅꯤꯒꯤ ꯑꯣꯏꯕ ꯏꯔꯥꯡꯗ ꯀꯨꯀꯤꯒꯤ ꯃꯤꯑꯣꯏꯁꯤꯡꯅ ꯍꯧꯖꯤꯛ ꯃꯩꯇꯩꯒꯤ ꯄ꯭ꯔꯖꯥꯁꯤꯡꯗ ꯌꯥꯝꯅ ꯀꯥ ꯍꯦꯟꯕ ꯃꯑꯣꯡꯗ ꯍꯧꯖꯤꯛꯁꯤ ꯑꯩꯈꯣꯏ ꯇꯣꯉꯥꯟ ꯇꯣꯉꯥꯟꯕ ꯃꯈꯜꯒꯤ ꯚꯥꯏꯑꯣꯂꯦꯟꯁ ꯆꯠꯊꯔꯛꯄꯁꯤꯅ ꯃꯔꯝ ꯑꯣꯏꯔꯒ ꯃꯐꯝꯁꯤꯗ ꯂꯩꯔꯤꯕ ꯄ꯭ꯔꯖꯥꯁꯤꯡꯁꯤ ꯑꯊꯨꯕ ꯃꯇꯝꯗ ꯍꯥꯏꯔꯤꯕ ꯍꯥꯟꯅꯒꯤ ꯃꯁꯥ ꯃꯁꯥꯒꯤ ꯃꯌꯨꯝꯗ ꯍꯟꯖꯤꯜꯂꯅꯕꯒꯤꯗꯃꯛꯇ ꯑꯩꯈꯣꯏꯒꯤ ꯂꯩꯔꯤꯕ ꯃꯅꯤꯄꯨꯔꯒꯤ ꯒꯚꯔꯅꯔ ꯑꯃꯗꯤ CMꯗ ꯍꯥꯏꯈꯤꯕꯒꯤ ꯋꯥꯐꯝ ꯂꯩꯔꯦ꯫ ꯑꯗꯨꯒ ꯌꯥꯝꯅ ꯑꯊꯨꯕ ꯃꯇꯝꯗꯁꯨ ꯁꯦꯀ꯭ꯌꯨꯔꯤꯇꯤ ꯑꯍꯦꯟꯕ ꯃꯈꯜꯒꯤ ꯗꯤꯄ꯭ꯂꯣꯏꯃꯦꯟꯠ ꯇꯧꯒꯗꯕꯅꯤ ꯍꯥꯏꯕꯒꯤ ꯋꯥꯐꯝꯅꯆꯤꯡꯕ ꯂꯩꯔꯤ꯫ ꯑꯗꯨꯒ ꯍꯥꯟꯅꯒꯤ ꯂꯥꯟꯖꯦꯟꯅꯔꯒ ꯂꯩꯔꯕ ꯃꯔꯨꯑꯣꯏꯅ ꯃꯣꯔꯦ, ꯆꯨꯔꯆꯥꯟꯄꯨꯔ ꯑꯃꯗꯤ ꯀꯥꯡꯄꯣꯛꯄꯤꯗ ꯇꯥꯕ ꯃꯩꯇꯩꯁꯤꯡꯁꯨ ꯍꯥꯟꯅꯒꯤ ꯌꯨꯝꯐꯝꯗ, ꯍꯥꯟꯅꯒꯤ ꯃꯁꯥꯒꯤ ꯑꯣꯏꯕ ꯂꯝꯗ ꯍꯟꯖꯤꯜꯍꯟꯒꯗꯕꯅꯤ ꯍꯥꯏꯕ ꯋꯥꯐꯝꯁꯤꯡ ꯐꯣꯡꯗꯣꯛꯈꯤꯕ ꯂꯩꯈ꯭ꯔꯦ꯫ ꯑꯗꯨꯒ ꯅꯦꯁꯅꯦꯜ ꯍꯥꯏꯋꯦ ꯅꯝꯕꯔ 37 ꯑꯃꯗꯤ ꯅꯦꯁꯅꯦꯜ ꯍꯥꯏꯋꯦ ꯅꯝꯕꯔ 2ꯗ ꯍꯧꯖꯤꯛ ꯑꯆꯠ ꯑꯋꯣꯡ ꯃꯌꯥꯝ ꯈꯛꯇ ꯒꯥꯔꯤꯗ ꯑꯄꯟꯕ ꯄꯤꯔꯤꯕ, ꯁꯦꯜ ꯃꯌꯥꯝ ꯈꯛ ꯇꯦꯛꯁ ꯂꯧꯔꯤꯕ ꯍꯥꯏꯔꯤꯕꯁꯤꯡꯁꯤꯁꯨ ꯃꯁꯤ ꯑꯊꯨꯕ ꯃꯇꯝꯗ ꯃꯁꯤꯒꯤ ꯆꯞ ꯆꯥꯕ ꯁꯦꯀ꯭ꯌꯨꯔꯤꯇꯤ ꯄꯤꯗꯨꯅ ꯃꯅꯤꯄꯨꯔꯒꯤ ꯍꯧꯖꯤꯛ ꯂꯩꯉꯥꯛ ꯄꯥꯏꯔꯤꯕ BJP ꯒꯚꯔꯟꯃꯦꯟꯠꯅ ꯃꯅꯤꯄꯨꯔꯒꯤ ꯄ꯭ꯔꯖꯥꯁꯤꯡꯒꯤꯗꯃꯛꯇ ꯉꯥꯛꯀꯅꯤ ꯍꯥꯏꯕ ꯋꯥꯐꯝꯁꯤꯁꯨ ꯃꯁꯤ ꯐꯣꯡꯗꯣꯛꯈꯤꯕꯒꯤ ꯋꯥꯐꯝ ꯂꯩꯔꯦ꯫ ꯉꯥꯛꯀꯗꯕꯅꯤ ꯍꯥꯏꯕꯅꯤ ꯍꯧꯖꯤꯛ ꯍꯥꯏꯔꯤꯕꯁꯦ ꯑꯩꯈꯣꯏ ꯏꯟꯗꯤꯌꯥ ꯕ꯭ꯂꯣꯛ ꯑꯃꯗꯤ ꯑꯩꯈꯣꯏꯒꯤ ꯀꯣꯡꯒ꯭ꯔꯦꯁꯀꯤ ꯀꯥꯡꯕꯨꯅ꯫ ꯑꯗꯨꯒ ꯑꯍꯨꯝꯁꯨꯕ ꯄꯣꯏꯟꯠꯇ ꯌꯨꯅꯤꯌꯟ ꯑꯃꯗꯤ ꯁ꯭ꯇꯦꯠ ꯒꯚꯔꯟꯃꯦꯟꯠꯅ ꯍꯧꯖꯤꯛ ꯍꯧꯖꯤꯛ ꯑꯩꯈꯣꯏꯒꯤ ꯀꯥꯡꯂꯨꯞ ꯑꯅꯤꯒꯤ ꯏꯔꯥꯡ ꯊꯥ 14 ꯁꯨꯖꯜꯂꯛꯂꯕ ꯁꯤꯒꯨꯝꯕ ꯏꯔꯥꯡꯁꯤ ꯃꯁꯤꯒꯤ ꯁꯣꯂꯨꯁꯟ ꯑꯃ ꯄꯨꯔꯛꯑꯒ ꯃꯁꯤ ꯑꯊꯨꯕ ꯃꯇꯝꯗ ꯂꯣꯏꯁꯤꯜꯂꯨ ꯍꯥꯏꯕ ꯑꯗꯨꯒꯤ ꯌꯥꯝꯅ ꯃꯔꯨꯑꯣꯏꯕ ꯋꯥꯐꯝꯁꯤꯡꯗꯨ ꯊꯝꯈꯤꯕ ꯂꯩꯈ꯭ꯔꯕꯅꯤ꯫ ꯑꯗꯨꯅ ꯉꯁꯤꯒꯤ ꯑꯩꯈꯣꯏꯅ ꯃꯔꯨꯑꯣꯏꯅ ꯊꯝꯖꯔꯤꯕ ꯇꯣꯄꯤꯛꯁꯤ India Bloc Meet, Governor of Manipur and Chief Minister of Manipur꯫ ꯑꯗꯨꯅ ꯉꯁꯤꯒꯤ ꯇꯣꯄꯤꯛꯁꯤ ꯃꯔꯤ ꯂꯩꯅꯅ ꯑꯩꯒꯤ ꯍꯦꯛ ꯊꯪꯅ ꯂꯦꯡꯖꯟꯕꯤꯔꯤꯕ ꯑꯣꯖꯥ ꯄ꯭ꯔꯣꯐꯦꯁꯔ ꯗꯣꯛꯇꯔ ꯆꯤꯡꯂꯦꯟ ꯃꯩꯁꯅꯥꯝꯅꯤ, Department of Economics, Manipur University꯫ ꯑꯣꯖꯥ ꯆꯤꯡꯂꯦꯟ, ꯇꯔꯥꯝꯅ ꯑꯣꯛꯆꯔꯤ, ꯑ ꯚꯦꯔꯤ ꯒꯨꯗ ꯏꯚꯤꯅꯤꯡ꯫ ꯑꯗꯨꯒ ꯃꯌꯥꯏ ꯊꯪ ꯂꯦꯡꯖꯟꯕꯤꯔꯤꯕ ꯑꯣꯖꯥ ꯖꯣꯏꯆꯟꯗ꯭ꯔ ꯀꯣꯟꯊꯧꯖꯝ, ꯍꯧꯖꯤꯛ ꯍꯧꯖꯤꯛ ꯌꯨꯅꯥꯏꯇꯦꯗ ꯀꯃꯤꯇꯤ ꯃꯅꯤꯄꯨꯔꯒꯤ ꯄ꯭ꯔꯦꯁꯤꯗꯦꯟꯠ ꯑꯣꯏꯅ ꯇꯧꯕꯤꯔꯤ, at the same time Assistant Coordinator COCOMI꯫ ꯑꯣꯖꯥꯕꯨꯁꯨ ꯇꯔꯥꯝꯅ ꯑꯣꯛꯆꯒꯦ꯫ And last but not least, ꯑꯩꯈꯣꯏꯒꯤ ꯑꯣꯖꯥ ꯈꯦꯇ꯭ꯔꯤꯃꯌꯨꯝ ꯁꯥꯟꯇ, ꯀꯟꯚꯦꯅꯔ ꯏꯟꯗꯤꯌꯥ ꯕ꯭ꯂꯣꯛ, ꯑꯣꯖꯥꯕꯨꯁꯨ ꯇꯔꯥꯝꯅ ꯑꯣꯛꯆꯒꯦ꯫ So once again, a very good evening. ꯉꯁꯤꯒꯤ ꯂꯩꯔꯤꯕ topic, India Bloc met Governor and Chief Minister꯫ ꯑꯗꯨꯅ ꯑꯍꯥꯟꯕꯒꯤ ꯁꯔꯨꯛꯁꯦ ꯑꯩ ꯑꯣꯖꯥ ꯁꯥꯟꯇ ꯑꯗꯨꯝ ꯂꯥꯛꯆꯔꯒꯦ꯫ ꯑꯗꯨꯅ ꯑꯣꯖꯥ ꯁꯥꯟꯇ, ꯃꯔꯨꯑꯣꯏꯅ ꯑꯩꯈꯣꯏꯅ ꯌꯦꯡꯕ ꯌꯥꯕꯁꯤ ꯍꯧꯖꯤꯛꯀꯤ ꯂꯩꯔꯤꯕ ꯏꯔꯥꯡꯁꯤ ꯌꯥꯝꯅ ꯀꯥ ꯍꯦꯟꯕ ꯑꯗꯨꯒꯨꯝꯕ ꯑꯩꯈꯣꯏꯒꯤ ꯌꯥꯝꯅ ꯑꯦꯛꯁꯄꯦꯛ ꯇꯧꯗꯕ ꯏꯔꯥꯡ ꯑꯃꯈꯛꯁꯨ ꯑꯣꯏꯔꯦ꯫ ꯌꯥꯝꯅ ꯇꯦꯟꯅ ꯑꯩꯈꯣꯏ ꯏꯔꯥꯡꯁꯤ ꯑꯗꯨꯃꯛ ꯃꯁꯤꯒꯤ ꯁꯣꯂꯨꯁꯟ ꯑꯃ ꯂꯩꯔꯝꯒꯗ꯭ꯔꯥ ꯈꯟꯕꯅꯤ, ꯑꯗꯨꯃꯛꯄꯨ ꯁꯣꯂꯨꯁꯟꯁꯦ ꯂꯩꯇ꯭ꯔꯦ꯫ ꯍꯧꯖꯤꯛ ꯊꯥ 14 ꯐꯥꯔꯦ꯫ ꯁꯤ ꯐꯥꯎꯕꯗ ꯍꯧꯖꯤꯛ ꯃꯅꯤꯄꯨꯔꯒꯤ ꯒꯚꯔꯟꯃꯦꯟꯠꯁꯦ ꯁ꯭ꯇꯤꯜ ꯀꯔꯤꯒꯨꯝꯕ ꯑꯃꯠꯇ ꯐꯣꯡꯗꯣꯛꯄꯒꯤ ꯋꯥꯐꯝ ꯂꯩꯇ꯭ꯔꯦ꯫ ꯁꯦꯟꯇꯔꯁꯨ ꯉꯥꯏ, ꯁꯦꯟꯇꯔꯁꯨ ꯀꯔꯤꯒꯨꯝꯕ ꯑꯃꯠꯇ ꯇꯧꯗ꯭ꯔꯦ ꯍꯧꯖꯤꯛꯁꯦ꯫ ꯑꯗꯨꯕꯨ ꯍꯧꯖꯤꯛꯁꯦ ꯏꯟꯗꯤꯌꯥ ꯕ꯭ꯂꯣꯛꯅ, ꯃꯁꯤ ꯀꯣꯡꯒ꯭ꯔꯦꯁ ꯑꯃꯗꯤ ꯏꯟꯗꯤꯌꯥ ꯕ꯭ꯂꯣꯛ ꯑꯄꯨꯟꯕ ꯑꯩꯈꯣꯏ ꯃꯣꯠ ꯃꯥꯟꯅꯕ ꯄꯣꯂꯤꯇꯤꯀꯦꯜ 10ꯁꯤ ꯄꯨꯜꯂꯕ ꯃꯇꯨꯡꯗ ꯄꯣꯂꯤꯇꯤꯀꯦꯜ ꯄꯥꯔꯇꯤ 10ꯁꯤꯅ ꯉꯔꯥꯡ ꯒꯚꯔꯅꯔ ꯑꯃꯗꯤ ꯃꯅꯤꯄꯨꯔ ꯎꯅꯈꯤꯕ ꯋꯥꯐꯝ ꯂꯩꯔꯦ꯫ ꯑꯗꯨꯒ ꯃꯅꯤꯄꯨꯔꯒꯤ ꯒꯚꯔꯅꯔꯅ ꯊꯝꯕ ꯋꯥꯐꯝꯁꯦ ꯋꯤꯗꯤꯟ 10 ꯗꯦꯖ, ꯋꯤꯗꯤꯟ 10 ꯗꯦꯖꯁꯤꯗ ꯑꯩꯈꯣꯏ ꯏꯔꯥꯡ ꯑꯁꯤꯒꯤ ꯋꯥꯔꯣꯏꯁꯤꯟ ꯑꯃꯈꯛ ꯃꯁꯤ ꯃꯃꯤ ꯑꯃꯈꯛ ꯎꯔꯦ ꯍꯥꯏꯕꯒꯤ ꯋꯥꯐꯝꯅꯦ꯫ ꯍꯧꯖꯤꯛ ꯊꯝꯃꯛꯏꯕ ꯋꯥꯐꯝꯁꯦ ꯃꯌꯥꯝꯅ ꯑꯆꯦꯠꯄ ꯊꯥꯖꯕ ꯂꯩ ꯍꯥꯏꯕꯅꯤ꯫ ꯑꯗꯨꯅ ꯉꯔꯥꯡ ꯏꯟꯗꯤꯌꯥ ꯕ꯭ꯂꯣꯛꯀꯤ ꯎꯅꯔꯨꯕ ꯑꯣꯖꯥꯅ ꯌꯥꯝꯅ ꯃꯔꯨꯑꯣꯏꯕ ꯃꯤꯑꯣꯏ ꯑꯃ ꯑꯣꯏꯅ ꯂꯩꯔꯤꯕ ꯒꯚꯔꯅꯔꯅ ꯊꯝꯃꯛꯏꯕ ꯋꯥꯐꯝꯁꯤ ꯀꯗꯥꯏ ꯐꯥꯎꯕ ꯊꯥꯖꯕ ꯌꯥꯕ ꯑꯗꯨꯒꯨꯝꯕ ꯋꯥꯐꯝ ꯑꯃ ꯑꯣꯏꯒꯗꯧꯔꯤꯕꯅꯣ? ꯍꯧꯖꯤꯛ ꯊꯝꯃꯤꯕ ꯄꯣꯏꯟꯠ ꯑꯍꯨꯝ, ꯃꯔꯨꯑꯣꯏꯕ ꯄꯨꯈꯠꯈꯤꯕ ꯄꯣꯏꯟꯠꯁꯤꯡꯁꯤꯅ ꯃꯁꯤ ꯀꯔꯤ ꯐꯤꯕꯝꯗ ꯑꯣꯏꯔꯛꯄ ꯌꯥꯏ? ꯃꯁꯤ ꯀꯃꯥꯏꯅ ꯌꯦꯡꯕ ꯌꯥꯏ, ꯑꯣꯖꯥ? ꯑꯍꯥꯟꯕꯗ ꯑꯩꯅ ꯀꯩꯅꯣꯝꯇ ꯑꯩ ꯁꯦꯡꯗꯣꯛꯆꯍꯧꯒꯦ꯫ ꯑꯩꯈꯣꯏ ꯉꯔꯥꯡ ꯎꯅꯔꯤꯁꯤ ꯑꯩꯈꯣꯏ Like-Minded Political Parties in Manipur ꯍꯥꯏꯔꯒ ꯎꯅꯕꯅꯤ꯫ ꯑꯣꯀꯦ꯫ ꯑꯁꯦꯡꯕꯗꯤ ꯑꯩꯈꯣꯏ 17 ꯖꯨꯟꯁꯤꯗ ꯃꯄꯥꯟꯗ ꯗꯦꯜꯂꯤꯗ ꯑꯃꯤꯠ ꯁꯥꯍꯅ ꯀꯧꯕ ꯃꯅꯤꯄꯨꯔꯒꯤ ꯁꯦꯀ꯭ꯌꯨꯔꯤꯇꯤꯒꯤ ꯑꯗꯒꯤ ꯁꯤꯆꯨꯋꯦꯁꯟ ꯈꯟꯅ ꯅꯩꯅꯕꯗꯣ, ꯑꯗꯨꯒꯤ ꯃꯃꯥꯡꯗ ꯑꯩꯈꯣꯏ ꯃꯤꯇꯤꯡ ꯑꯃ ꯄꯥꯡꯊꯣꯛꯁꯤ 17ꯗ꯫ ꯑꯗꯨꯗ ꯑꯩꯈꯣꯏ ꯏꯟꯗꯤꯌꯥ ꯕ꯭ꯂꯣꯛ ꯃꯅꯤꯄꯨꯔ ꯑꯣꯏꯅ ꯑꯩꯈꯣꯏ ꯐꯝꯖꯕꯅꯤ ꯃꯤꯇꯤꯡꯗꯣ꯫ ꯑꯗꯨꯕꯨ ꯑꯩꯈꯣꯏꯒꯤ JDUꯁꯤ ꯑꯩꯈꯣꯏꯒꯤ ꯀꯩꯅꯣ ꯇꯧꯕꯅꯤꯅ, ꯍꯥꯟꯅ ꯑꯩꯈꯣꯏꯅ ꯁꯨꯝ ꯁꯤꯖꯤꯟꯅꯕ ꯂꯥꯏꯛ-ꯃꯥꯏꯟꯗꯦꯗ ꯄꯣꯂꯤꯇꯤꯀꯦꯜ ꯄꯥꯔꯇꯤꯁ ꯍꯥꯏꯔꯒ JDU ꯌꯥꯎꯅ ꯇꯧꯔꯁꯤ, ꯎꯅꯔꯁꯤ ꯍꯥꯏꯗꯅ ꯇꯧꯔꯒ ꯑꯩꯈꯣꯏ ꯏꯟꯗꯤꯌꯥ ꯕ꯭ꯂꯣꯛꯁꯤꯅ ꯋꯥꯔꯦꯞ ꯇꯥꯔꯒꯁꯨ ꯑꯩꯈꯣꯏꯒꯤ ꯍꯧꯖꯤꯛꯇꯤ ꯅꯤꯇꯤꯁ ꯀꯨꯃꯥꯔꯅ NDAꯗ ꯆꯪꯈꯤꯕꯗꯒꯤ ꯏꯟꯗꯤꯌꯥ ꯕ꯭ꯂꯣꯛꯇꯤ ꯑꯗꯨꯝ ꯂꯩꯖꯕ, ꯑꯗꯨꯒ JDUꯗꯨ ꯌꯥꯎꯅꯅꯕ ꯍꯣꯠꯅꯕꯗ ꯑꯩꯈꯣꯏꯅ ꯑꯩꯈꯣꯏꯒꯤ Like-Minded Political Parties in Manipur ꯍꯥꯏꯔꯒ ꯑꯩꯈꯣꯏ ꯄꯥꯔꯇꯤ 10ꯗꯣ ꯇꯧꯔꯒ ꯑꯩꯈꯣꯏ ꯎꯅꯖꯕꯅꯤ꯫ ꯑꯗꯨꯅ ꯑꯩꯈꯣꯏ ꯎꯅꯔꯤꯁꯤꯗ ꯑꯗꯨꯅꯤ ꯑꯩꯅ ꯍꯥꯏꯖꯒꯗꯧꯔꯤꯁꯦ꯫ ꯀꯔꯤꯒꯨꯝꯕ ꯃꯇꯝꯗ ꯑꯩꯈꯣꯏꯒꯤ JDUꯒꯤ ꯃꯔꯨꯞ ꯃꯄꯥꯡꯁꯤꯡꯅ 10 ꯄꯣꯂꯤꯇꯤꯀꯦꯜ ꯄꯥꯔꯇꯤꯁ ꯍꯥꯏꯕꯗ, ꯀꯩꯅꯣ ꯍꯥꯏꯕꯗ, ꯑꯩꯈꯣꯏꯒꯤ ꯏꯟꯗꯤꯌꯥ ꯕ꯭ꯂꯣꯛ ꯍꯥꯏꯕꯗ ꯈꯔ ꯍꯧꯖꯤꯛ ꯃꯇꯝꯗ ꯅꯨꯡꯉꯥꯏꯇꯕ ꯍꯥꯏꯇꯥꯔꯦ꯫ ꯑꯗꯨ ꯂꯣꯀꯦꯜ ꯑꯦꯗꯖꯁꯃꯦꯟꯅꯤ ꯑꯩꯈꯣꯏꯅ ꯇꯧꯅꯔꯤꯁꯤ, ꯀꯩꯅꯣ꯫ ꯑꯗꯨꯅ ꯑꯩꯈꯣꯏ ꯎꯅꯩ, ꯑꯩꯈꯣꯏ JDUꯒꯤ ꯂꯨꯆꯤꯡꯕꯁꯤꯡ, ꯃꯣꯏꯒꯤ ꯄ꯭ꯔꯁꯤꯗꯦꯟ, ꯃꯈꯣꯏꯒꯤ ꯚꯥꯏꯁ ꯄ꯭ꯔꯁꯤꯗꯦꯟ, ꯑꯗꯩ ꯃꯈꯣꯏꯒꯤ ꯚꯥꯏꯁ ꯄ꯭ꯔꯁꯤꯗꯦꯟ ꯑꯅꯤ ꯌꯥꯎꯔꯒ ꯎꯅꯖꯩ꯫ ꯑꯗꯨꯒ ꯑꯩꯈꯣꯏ ꯃꯅꯤꯄꯨꯔꯒꯤ ꯍꯥꯟꯅꯒꯤ ꯆꯤꯐ ꯃꯤꯅꯤꯁꯇꯔ ꯁ꯭ꯔꯤ ꯑꯣꯀ꯭ꯔꯝ ꯏꯕꯣꯕꯤ, ꯑꯗꯒꯤ MPCCꯒꯤ ꯄ꯭ꯔꯁꯤꯗꯦꯟ, ꯄꯥꯔꯇꯤ ꯂꯣꯏꯅꯃꯛꯀꯤ ꯌꯥꯎꯕ ꯍꯥꯏꯕ ꯇꯥꯔꯦ꯫ ꯑꯗꯨꯒ ꯍꯥꯟꯅꯒꯤ ꯃꯟꯇ꯭ꯔꯤ ꯑꯣꯏꯔꯝꯕ ꯑꯩꯈꯣꯏꯒꯤ ꯗꯥꯛꯇꯔ ꯃꯣꯏꯔꯥꯡꯊꯦꯝ ꯅꯔꯥ, ꯃꯣꯏ ꯌꯥꯎꯔ ꯎꯅꯖꯕꯅꯤ꯫ ꯑꯗꯨꯅ ꯑꯩꯈꯣꯏ ꯌꯥꯝ ꯅꯨꯡꯉꯥꯏ ꯎꯅꯕꯗꯨ꯫ ꯑꯩꯈꯣꯏ ꯒꯕꯔꯅꯔꯁꯦ ꯑꯍꯥꯟꯕ ꯎꯅꯕ ꯃꯇꯝꯗ ꯑꯩꯈꯣꯏ MP ꯑꯅꯤꯁꯨ ꯑꯩꯈꯣꯏ ꯃꯤꯡ ꯄꯤꯖꯕꯅꯤ꯫ ꯑꯗꯨ MP ꯑꯃꯈꯛ ꯌꯥꯎꯋꯦ, ꯑꯩꯈꯣꯏ ꯕꯤꯃꯣꯜ ꯑꯅꯧꯕꯁꯦ꯫ ꯑꯗꯨꯅ ꯑꯩꯅ ꯁꯤꯗ ꯊꯦꯠꯆꯖꯔꯛꯏꯅ, ꯕꯤꯃꯣꯜꯁꯤ ꯌꯥꯎꯕꯁꯤꯗ ꯑꯩꯈꯣꯏꯒꯤ ꯒꯕꯔꯅꯔ ꯍꯔꯥꯎꯃꯟꯈꯤꯗꯅ ꯃꯕꯥꯅꯤ ꯏꯍꯥꯟ ꯍꯥꯟꯕ ꯎꯅꯕꯅꯤꯅ ꯑꯩꯈꯣꯏ ꯃꯉꯣꯟꯗ ꯃꯦꯃꯦꯟꯇꯣ ꯄꯤꯕ, ꯑꯗꯨꯒ ꯂꯦꯡꯌꯥꯟ ꯄꯤꯕ ꯈꯣꯠꯄ ꯑꯃ ꯇꯧꯕ ꯑꯗꯨꯝ ꯇꯧꯏ꯫ ꯑꯗꯨꯅ ꯑꯗꯨꯃ ꯊꯝꯖꯔꯒ, ꯑꯩꯈꯣꯏꯅ ꯉꯔꯥꯡ ꯄꯤꯔꯤꯕ ꯃꯦꯃꯣꯔꯦꯟꯗꯝꯁꯤ ꯑꯩꯈꯣꯏꯒꯤ ꯑꯦꯡꯀꯔꯅ ꯍꯥꯏꯕꯤꯈꯤꯕꯗꯨꯅꯤ, ꯑꯩꯈꯣꯏ ꯃꯅꯤꯄꯨꯔꯗ ꯂꯩꯔꯤꯕ ꯑꯩꯈꯣꯏꯒꯤ ꯑꯦꯔꯤꯌꯥ ꯈꯨꯗꯤꯡꯃꯛꯇ ꯂꯩꯔꯤꯕ ꯑꯩꯈꯣꯏꯒꯤ ꯃꯐꯝꯁꯤꯡꯁꯤꯗ ꯑꯩꯈꯣꯏ ꯃꯦ 3ꯔꯗꯒꯤ ꯊꯣꯛꯂꯛꯄꯁꯤꯗ ꯑꯩꯈꯣꯏ ꯃꯔꯨꯑꯣꯏꯅ ꯍꯟꯗꯛ ꯖꯤꯔꯤꯕꯥꯝꯗ ꯊꯣꯛꯂꯛꯏꯁꯦ, ꯁꯤ ꯑꯩꯈꯣꯏꯅ ꯈꯜꯂꯝꯃꯤ, ꯚꯣꯠ ꯃꯇꯨꯡꯗꯗꯤ ꯃꯁꯤ ꯄꯥꯛꯅ ꯇꯧꯔꯛꯑꯔꯣꯏꯗ꯭ꯔꯥ ꯍꯥꯏꯅ꯫ ꯚꯣꯠ ꯃꯃꯥꯡꯗ ꯈꯔ ꯇꯧꯔꯝꯃꯤ, ꯑꯗꯨꯒ ꯚꯣꯠ ꯃꯇꯨꯡꯗ ꯇꯧꯔꯛꯑꯔꯣꯏꯗ꯭ꯔꯥ ꯍꯥꯏꯅ ꯈꯜꯂꯝꯃꯤ꯫ ꯑꯗꯨꯕꯨ ꯃꯁꯤ ꯑꯩꯈꯣꯏ ꯌꯥꯗꯦ, ꯃꯔꯝꯗꯤ ꯑꯥꯏꯗꯦꯟꯇꯤꯇꯤ ꯄꯣꯂꯤꯇꯤꯛꯁꯁꯤ ꯀꯩꯅꯣꯁꯤ ꯃꯅꯤꯄꯨꯔꯗ ꯌꯥꯝ ꯋꯥꯡꯉꯛꯄ꯫ ꯁꯦ ꯅꯥꯒꯥꯁꯤꯡꯒꯤ ꯃꯔꯛꯇ ꯍꯥꯏꯔꯣ, ꯀꯨꯀꯤꯁꯤꯡꯒꯤ ꯃꯔꯛꯇ ꯍꯥꯏꯔꯣ, ꯃꯤꯇꯩꯁꯤꯡꯒꯤ ꯃꯔꯛꯇ ꯍꯥꯏꯔꯣ, ꯑꯄꯤꯛꯄ ꯐꯨꯔꯨꯞꯁꯤꯡꯒꯤꯁꯨ ꯍꯥꯏꯔꯁꯤ, ꯏꯚꯟ ꯄꯥꯡꯒꯜ ꯑꯗꯒꯤ ꯑꯩꯈꯣꯏꯒꯤ ꯑꯇꯩ ꯑꯇꯣꯞꯄ ꯅꯥꯒꯥꯒ ꯀꯨꯀꯤꯒꯤ ꯃꯔꯛꯇ ꯂꯩꯔꯤꯕ ꯃꯆꯥ ꯃꯆꯥꯒꯤ ꯃꯣꯏ ꯑꯥꯏꯗꯦꯟꯇꯤꯇꯤ ꯄꯣꯂꯤꯇꯤꯛꯁ ꯌꯥꯝ ꯋꯥꯡꯈꯠꯂꯛꯄꯗꯨꯅ, ꯑꯥꯏꯗꯦꯟꯇꯤꯇꯤ ꯄꯣꯂꯤꯇꯤꯛꯁꯅ ꯁꯣꯛꯍꯜꯂꯤꯁꯦ ꯑꯩꯈꯣꯏ ꯀꯔꯤꯒꯨꯝꯕ ꯑꯃꯗ ꯑꯩꯈꯣꯏꯅ ꯑꯩꯒ ꯏꯆꯝ ꯆꯝꯅ ꯑꯩꯈꯣꯏꯒꯤ ꯑꯇꯣꯞꯄ ꯖꯥꯇꯤ ꯑꯃꯒ ꯑꯩꯒ ꯈꯠꯅ ꯃꯇꯝꯗ ꯏꯕꯥꯅꯤꯁꯦ ꯑꯩꯈꯣꯏꯒꯤ ꯑꯜꯐ꯭ꯔꯦꯗꯀ ꯁꯥꯟꯇꯒ ꯈꯠꯅꯔꯦ ꯍꯥꯏꯗꯕ, ꯃꯩꯇꯩꯒ ꯑꯩꯈꯣꯏꯒꯤ ꯀꯩꯅꯣꯗꯨꯒ ꯑꯜꯐ꯭ꯔꯦꯗꯅ ꯔꯤꯄ꯭ꯔꯖꯦꯟ ꯇꯧꯔꯤꯕ ꯀꯩꯅꯣꯗ ꯈꯠꯅꯔꯦꯁꯦ ꯁꯟꯗꯣꯛꯄ꯫ ꯃꯁꯤ ꯑꯥꯏꯗꯦꯟꯇꯤꯇꯤ ꯄꯣꯂꯤꯇꯤꯛꯁꯁꯤ ꯀꯩꯅꯣꯅꯦ, ꯈꯤꯇꯪꯗ ꯍꯦꯛꯇ ꯌꯥꯗꯕ꯫ ꯑꯗꯨꯅ ꯌꯥꯝꯅ ꯂꯨꯕ꯫ ꯑꯩꯈꯣꯏꯅ ꯄꯥꯝꯃꯤꯁꯤ ꯑꯥꯏꯗꯦꯟꯇꯤꯇꯤ ꯄꯣꯂꯤꯇꯤꯛꯁꯁꯦ꯫ ꯑꯣꯖꯥ ꯆꯟꯗ꯭ꯔ, ꯉꯔꯥꯡ ꯒꯚꯔꯅꯔꯅ ꯊꯝꯃꯛꯏꯕ ꯑꯩ ꯍꯥꯏꯖꯔꯛꯀꯦ꯫ ꯅꯨꯃꯤꯠ 10ꯅꯤꯒꯤ ꯃꯅꯨꯡꯁꯤꯗ ꯃꯁꯤꯒꯤ ꯁꯣꯂꯨꯁꯟ ꯑꯃꯈꯛ ꯂꯥꯛꯑꯅꯤ ꯍꯥꯏꯕꯁꯤ ꯁ꯭ꯋꯥꯏꯋꯥꯏꯁꯤꯗ ꯑꯩꯈꯣꯏꯒꯤ ꯄꯣꯂꯤꯇꯤꯀꯦꯜ ꯄꯥꯔꯇꯤꯒꯤ ꯃꯔꯨꯑꯣꯏꯕ ꯃꯤ ꯑꯃ ꯑꯣꯏꯅ ꯉꯔꯥꯡ ꯊꯝꯃꯛꯏꯕ ꯋꯥꯐꯝꯁꯤꯗ ꯀꯃꯥꯏꯅ ꯌꯦꯡꯕꯤꯕ ꯌꯥꯏ? ꯃꯁꯤ ꯀꯗꯥꯏꯐꯥꯎ ꯊꯥꯖꯕ ꯌꯥꯏ? ꯊꯥꯖꯕ, ꯃꯥ ꯑꯩꯈꯣꯏ ꯎꯅꯕꯁꯤꯗ ꯍꯧꯖꯤꯛꯀꯤꯗꯣ ꯑꯥꯏꯗꯦꯟꯇꯤꯇꯤ ꯄꯣꯂꯤꯇꯤꯛꯁꯇꯣ ꯑꯩ ꯂꯥꯛꯆꯒꯦ꯫ ꯑꯗꯨ ꯂꯣꯏꯁꯤꯜꯂ ꯁꯦꯟꯇꯦꯟꯁ ꯑꯃꯗ꯫ ꯑꯗꯨꯅ ꯑꯥꯏꯗꯦꯟꯇꯤꯇꯤ ꯄꯣꯂꯤꯇꯤꯛꯁꯁꯦ ꯅꯦꯝꯊꯍꯟꯕ, ꯄꯨꯔꯥ ꯃꯥꯡꯍꯟꯕꯗꯤ ꯉꯝꯈꯤꯔꯣꯏ, ꯃꯁꯤ ꯅꯦꯝꯊꯍꯟꯗꯗꯤ ꯌꯥꯔꯣꯏꯕ꯫ ꯑꯗꯨꯅ ꯈꯨꯗꯣꯡꯊꯤꯕꯁꯦ ꯑꯗꯨꯝ ꯂꯩ꯫ ꯑꯗꯨꯒ ꯉꯔꯥꯡ ꯒꯚꯔꯅꯔ ꯎꯅꯕꯗ ꯑꯩꯈꯣꯏ ꯌꯥꯝ ꯅꯨꯡꯉꯥꯏꯖꯕ ꯑꯃꯅ, ꯒꯚꯔꯅꯔ ꯃꯦꯗꯥꯝ ꯑꯅꯨꯁꯨꯌꯥ ꯍꯦꯛ ꯂꯥꯛꯄꯒ ꯃꯥ ꯈꯔ ꯃꯁꯥꯗꯣ ꯉꯝꯗꯗꯅ ꯉꯔꯥꯡ ꯎꯅꯖꯕꯅꯤ꯫ ꯉꯔꯥꯡꯁꯤ ꯂꯥꯏꯕꯛ ꯐꯅ ꯆꯤꯐ ꯃꯤꯅꯤꯁꯇꯔ ꯎꯅꯩ꯫ ꯑꯗ ꯃꯥꯅ ꯍꯥꯏꯔꯤꯁꯤ ꯑꯩꯈꯣꯏ ꯏꯌꯥꯝꯕ ꯗꯥꯛꯇꯔ ꯅꯔꯅ ꯄꯤꯕ ꯀꯩꯅꯣꯗꯣ, ꯃꯗꯨ ꯑꯆꯨꯝꯕꯅꯤ꯫ ꯑꯗꯣ ꯃꯥꯅ ꯍꯥꯏꯁꯦ, ꯑꯅꯧꯕ ꯗꯤꯕꯂꯞꯃꯦꯟ ꯑꯃ ꯋꯤꯗꯤꯟ 10 ꯗꯦꯖ ꯂꯥꯛꯀꯅꯤ ꯍꯥꯏꯕꯅꯤ꯫ ꯑꯗꯨꯗꯤ ꯃꯥꯅ ꯑꯦꯛꯁꯄ꯭ꯂꯦꯟ ꯇꯧꯗꯦ꯫ ꯀꯩꯅꯣ ꯈꯪꯗꯦ꯫ ꯃꯗꯨꯗ ꯑꯩꯈꯣꯏ ꯃꯅꯤꯄꯨꯔꯗ ꯑꯩꯈꯣꯏꯒꯤ ꯑꯥꯔꯃꯤꯒꯤ ꯀꯩꯅꯣꯁꯦ ꯍꯦꯟꯅ ꯗꯤꯄ꯭ꯂꯣꯏ ꯇꯧꯔꯛꯀꯗ꯭ꯔꯥ? ꯅꯠꯇ꯭ꯔꯒ ꯃꯅꯤꯄꯨꯔꯗ ꯂꯩꯔꯤꯕ ꯑꯩꯈꯣꯏꯒꯤ ꯁꯔꯀꯥꯔꯁꯦ ꯑꯩꯈꯣꯏꯒꯤ PR ꯊꯝꯃꯒ, ꯏꯟꯗꯤꯄꯦꯟꯗꯦꯟ ꯁꯁꯄꯦꯟꯁꯟꯗ ꯑꯩꯈꯣꯏꯒꯤ ꯑꯦꯁꯦꯝꯕ꯭ꯂꯤ ꯊꯝꯃꯒ, ꯃꯥ ꯀꯩꯝꯇ ꯑꯦꯛꯁꯄ꯭ꯂꯦꯟ ꯇꯧꯗꯦꯕ꯫ ꯂꯥꯛꯀꯅꯤ, ꯂꯥꯛꯄ ꯌꯥꯏ ꯍꯥꯏꯕꯅꯤ ꯃꯥꯅ ꯍꯥꯏꯁꯦ꯫ ꯑꯗꯨꯅ ꯁꯤ ꯑꯆꯧꯕ ꯏꯟꯗꯤꯀꯦꯁꯟ ꯑꯃꯅꯤ꯫ ꯀꯔꯝꯍꯥꯏꯅ ꯂꯥꯛꯀꯗꯒꯦꯗꯣ ꯑꯩꯈꯣꯏꯅ ꯁꯨꯝ ꯈꯟꯕꯗ ꯑꯩꯈꯣꯏꯒꯤ ꯁꯦꯀ꯭ꯌꯨꯔꯤꯇꯤꯁꯤ ꯇꯥꯏꯇꯟ ꯇꯧꯔꯅꯦꯅ ꯈꯜꯂꯤ꯫ 17 ꯑꯩꯈꯣꯏꯒꯤ ꯖꯨꯟꯒꯤ ꯑꯩꯈꯣꯏ ꯑꯃꯤꯠ ꯁꯥꯍꯅ ꯗꯤꯜꯂꯤꯗ ꯀꯧꯕ ꯃꯤꯇꯤꯡꯗ ꯃꯗꯨꯗ ꯌꯥꯎꯔꯤꯁꯤ ꯑꯩꯈꯣꯏꯒꯤ ꯍꯣꯝ ꯁꯦꯀ꯭ꯔꯦꯇꯔꯤ ꯑꯖꯌ ꯚꯜꯂꯥ ꯌꯥꯎꯔꯦ, ꯑꯗꯒꯤ ꯏꯟꯇꯦꯂꯤꯖꯦꯟꯁ ꯆꯤꯐꯀꯤ ꯗꯦꯀꯥ ꯌꯥꯎꯔꯦ, ꯑꯗꯒꯤ ꯁꯦꯀ꯭ꯌꯨꯔꯤꯇꯤ ꯇꯥꯏꯇꯟ ꯇꯧꯕꯁꯤꯅ ꯃꯁꯤ ꯏꯔꯥꯡ ꯂꯥꯛꯁꯟꯅꯕꯒꯤ ꯃꯔꯝ ꯑꯃ ꯑꯣꯏꯕ꯭ꯔꯥ? ꯏꯔꯥꯡ ꯂꯥꯛꯁꯟꯅꯕꯅꯦ ꯇꯧꯗꯣꯏꯁꯦ꯫ ꯑꯗꯨ ꯑꯣꯏꯔꯒꯗꯤ ꯑꯣꯖꯥ, ꯑꯩꯈꯣꯏ ꯃꯃꯥꯡꯗ ꯏꯔꯥꯡꯁꯦ ꯍꯧꯔꯛꯄ ꯃꯇꯝꯗ ꯃꯅꯤꯄꯨꯔꯗ ꯃꯣꯔ ꯗꯦꯟ 70,000 ꯁꯦꯟꯇ꯭ꯔꯦꯜ ꯑꯩꯈꯣꯏꯒꯤ ꯐꯣꯔꯁꯦꯁ ꯃꯌꯥꯝꯈꯛ ꯂꯩꯔꯦ꯫ ꯃꯅꯤꯄꯨꯔꯒꯤ ꯑꯣꯏꯅ ꯑꯣꯜꯃꯣꯁ 50,000 ꯑꯃ ꯍꯦꯟꯅꯁꯨ ꯂꯩꯖꯔꯤ ꯃꯁꯥꯒꯤ꯫ ꯑꯗꯣ ꯃꯅꯤꯄꯨꯔꯗ ꯍꯧꯖꯤꯛꯁꯤ ꯃꯅꯤꯄꯨꯔꯒꯤ ꯂꯩꯔꯤꯕ ꯏꯔꯥꯡꯁꯦ ꯂꯥꯛꯁꯟꯅꯕꯒꯤꯗꯃꯛꯇꯗꯤ ꯁꯦꯟꯇ꯭ꯔꯦꯜ ꯐꯣꯔꯁꯦꯁ ꯑꯃꯗꯤ ꯁ꯭ꯇꯦꯠ ꯐꯣꯔꯁꯦꯁ ꯃꯇꯤꯛ ꯆꯥꯅ ꯂꯩꯌꯦꯅ ꯈꯟꯖꯩ ꯑꯣꯖꯥ꯫ ꯑꯗꯨ ꯃꯈꯣꯏꯒꯤ ꯔꯤꯄꯣꯔꯠꯇꯗꯤ ꯑꯩꯈꯣꯏꯒꯤ ꯃꯦꯗꯥꯝ ꯒꯚꯔꯅꯔ ꯑꯃꯗꯤ ꯆꯤꯐ ꯃꯤꯅꯤꯁꯇꯔ ꯑꯅꯤꯃꯛꯅ ꯆꯞ ꯃꯥꯟꯅꯕꯗ ꯍꯥꯏꯌꯦꯕ꯫ ꯃꯔꯝꯗꯤ ꯏꯂꯦꯛꯁꯟꯒꯤ ꯃꯇꯝꯗ ꯑꯩꯈꯣꯏ ꯑꯗꯨꯒꯤ ꯗꯤꯄ꯭ꯂꯣꯏꯃꯦꯟꯠꯇꯣ ꯃꯗꯨꯗꯒꯤ ꯃꯄꯥꯟꯗ ꯊꯥꯈꯤꯑꯕ꯫ ꯑꯩꯈꯣꯏꯒꯤ ꯃꯅꯤꯄꯨꯔꯒꯤ IRBꯁꯨ ꯑꯗꯒꯤ ꯉꯁꯥꯏꯒꯤ ꯁꯦꯟꯇ꯭ꯔꯦꯜ ꯐꯣꯔꯁꯦꯁ ꯃꯌꯥꯝꯁꯨ ꯚꯣꯠꯀꯤꯗꯃꯛꯇ ꯆꯠꯈꯤꯑꯕ꯫ ꯑꯗꯨꯅ ꯁꯦꯀ꯭ꯌꯨꯔꯤꯇꯤꯒꯤ ꯀꯩꯅꯣ ꯈꯔ ꯂꯩꯈꯤ, ꯑꯋꯥꯠꯄ ꯈꯔ ꯂꯩꯈꯤꯑꯅ ꯍꯥꯏꯌꯦ꯫ ꯃꯣꯏꯅ ꯑꯅꯤꯃꯛꯅ ꯍꯥꯏꯕꯅꯤ꯫ ꯃꯔꯝꯗꯤ ꯃꯣꯏꯗ ꯆꯨꯝꯃꯝꯒꯗ꯭ꯔꯥ ꯍꯥꯏꯅ ꯈꯜꯂꯤ꯫ ꯏꯂꯦꯛꯁꯟꯁꯤꯗꯤ ꯚꯥꯔꯠꯀꯤ ꯑꯆꯧꯕ ꯀꯩꯅꯣꯅꯤꯗꯣ꯫ ꯑꯣꯖꯥ, ꯏꯂꯦꯛꯁꯟ ꯇꯧꯈꯤꯕꯁꯤ ꯍꯟꯗꯛꯀꯤ ꯑꯦꯄ꯭ꯔꯤꯜꯒꯤ 19ꯗꯅꯤ ꯑꯍꯥꯟꯕ ꯐꯦꯁꯀꯤ ꯃꯅꯤꯄꯨꯔꯒꯤ ꯍꯧꯈꯤꯕꯁꯦ꯫ ꯁꯤꯒꯤ ꯃꯃꯥꯡꯗ ꯊꯥ ꯑꯃꯒꯤ ꯃꯃꯥꯡꯗ ꯂꯥꯛꯄ ꯇꯥꯔꯒꯁꯨ ꯖꯨꯟ 1 ꯐꯥꯎꯅꯦ ꯇꯧꯔꯤꯁꯤ ꯏꯂꯦꯛꯁꯟꯁꯦ꯫ ꯑꯗꯨꯅ ꯃꯗꯨ ꯗꯤꯄ꯭ꯂꯣꯏꯃꯦꯟ ꯇꯧꯕ ꯃꯇꯝꯗ ꯑꯥꯔꯃꯤ 5000-10,000 ꯂꯥꯛꯄ ꯃꯇꯝꯗ ꯂꯝꯕꯤꯗ ꯂꯥꯛꯀꯗꯕ ꯑꯗꯨꯒꯤ ꯃꯇꯝꯗꯣ ꯑꯩꯈꯣꯏ ꯄ꯭ꯂꯦꯁꯃꯦꯟ ꯇꯧꯕ ꯃꯇꯝꯁꯤꯗ ꯃꯇꯝ ꯆꯪꯕ ꯖꯥꯠꯅꯦ꯫ ꯃꯣꯏꯅ ꯍꯥꯏꯕꯒꯤ ꯋꯥꯅꯤ꯫ ꯋꯥꯐꯝꯗꯤ ꯏꯔꯥꯡꯁꯦ ꯃꯦꯒꯤ ꯇꯥꯔꯤꯛ 3ꯗꯒꯤ ꯍꯧꯈꯤꯕꯅꯤ 2023ꯒꯤ꯫ ꯑꯗꯨꯅ ꯑꯦꯄ꯭ꯔꯤꯜꯗ ꯇꯧꯕ ꯚꯣꯠꯅꯤ ꯑꯩꯈꯣꯏ ꯃꯅꯤꯄꯨꯔꯒꯤ ꯏꯂꯦꯛꯁꯟꯁꯦ꯫ ꯑꯦꯄ꯭ꯔꯤꯜꯒꯤ ꯊꯥꯁꯤꯗ ꯌꯧꯔꯛꯄ ꯇꯥꯔꯒꯁꯨ ꯑꯣꯜꯃꯣꯁ ꯑꯩꯈꯣꯏ ꯊꯥ 11ꯁꯤꯗꯤ ꯇꯣꯇꯦꯜꯂꯤ ꯄꯦꯔꯥꯂꯥꯏꯁ ꯑꯣꯏꯔꯒ ꯃꯅꯤꯄꯨꯔ ꯒꯚꯔꯟꯃꯦꯟꯠ ꯑꯃꯗꯤ ꯑꯩꯈꯣꯏ ꯒꯚꯔꯅꯔꯅꯁꯨ ꯀꯔꯤꯒꯨꯝꯕ ꯑꯃꯠꯇ ꯃꯁꯤꯒꯤ ꯏꯔꯥꯡꯁꯦ ꯂꯣꯏꯁꯤꯟꯅꯕꯒꯤ ꯁꯣꯂꯨꯁꯟꯁꯦ ꯄꯨꯊꯣꯛꯄ ꯎꯗꯕ ꯍꯥꯏꯇꯥꯔꯦ꯫ ꯃꯃꯥꯒꯤꯗꯨꯗꯤ ꯆꯨꯝꯃꯦ, ꯑꯗꯨ ꯂꯩ꯫ ꯍꯧꯖꯤꯛꯅ ꯃꯣꯏꯒꯤ ꯄꯥꯎꯈꯨꯝꯁꯦ ꯑꯗꯨꯅꯦꯕ꯫ ꯑꯩꯈꯣꯏꯒꯤ ꯁꯦꯀ꯭ꯌꯨꯔꯤꯇꯤ ꯀꯩꯅꯣ ꯃꯣꯏ ꯋꯥꯠꯂꯤꯁꯦ꯫ ꯏꯚꯟ ꯑꯩꯈꯣꯏꯒꯤ ꯁ꯭ꯇꯦꯠꯀꯤ ꯐꯣꯔꯁ ꯑꯣꯏꯕ IRB ꯐꯥꯎꯗ ꯑꯩꯈꯣꯏ ꯃꯄꯥꯟꯗ ꯂꯩꯈꯤ ꯃꯣꯏ ꯕꯇꯥꯂꯤꯌꯟ ꯈꯔ, ꯑꯗꯨꯅ ꯍꯜꯂꯛꯄꯒꯤ ꯃꯇꯝ ꯆꯪꯕ, ꯑꯗꯒꯤ ꯁꯦꯟꯇ꯭ꯔꯦꯜ ꯐꯣꯔꯁꯦꯁ ꯃꯌꯥꯝ ꯆꯪꯕ, ꯑꯗꯨꯅꯤ ꯃꯣꯏꯒꯤ ꯗꯤꯄ꯭ꯂꯣꯏꯃꯦꯟ ꯇꯧꯕ ꯃꯇꯝꯗ ꯏꯂꯦꯛꯁꯟ ꯑꯆꯧꯕ ꯀꯩꯅꯣꯅꯤꯅꯀꯣ꯫ ꯑꯗꯨꯅ ꯃꯅꯤꯄꯨꯔꯁꯤ ꯊꯣꯛꯑꯣꯏꯗ꯭ꯔꯥ ꯍꯥꯏꯅ ꯃꯣꯏ ꯈꯜꯂꯝꯕ, ꯑꯗꯨꯕꯨ ꯑꯩꯈꯣꯏꯒꯤ ꯀꯩꯅꯣ ꯊꯣꯛꯂꯛꯄꯁꯦ, ꯑꯗꯨꯅꯅꯦ ꯑꯩꯅ ꯄꯟꯖꯩꯁꯦ ꯉꯁꯥꯏꯒꯤ ꯑꯩꯈꯣꯏ ꯑꯥꯏꯗꯦꯟꯇꯤꯇꯤ ꯀ꯭ꯔꯥꯏꯁꯤꯁꯀꯤ, ꯑꯥꯏꯗꯦꯟꯇꯤꯇꯤ ꯄꯣꯂꯤꯇꯤꯛꯁ ꯆꯪꯉꯛꯏꯁꯦ ꯈꯤꯇꯪ ꯇꯧꯕ ꯃꯇꯝꯗ꯫ ꯑꯗꯨꯅ ꯑꯩꯈꯣꯏꯁꯨ ꯈꯜꯂꯝꯃꯦꯕ, "ꯑꯦ, ꯚꯣꯠ ꯂꯣꯏꯔꯗꯤ ꯃꯁꯤ ꯅꯦꯝꯊꯈ꯭ꯔꯅꯦꯅ"꯫ ꯑꯗꯨꯕꯨ ꯑꯩꯈꯣꯏ ꯁꯔꯀꯥꯔꯒꯤ ꯌꯥꯝꯅ ꯃꯔꯨꯑꯣꯏꯕ ꯃꯤ ꯑꯃꯈꯛꯅ ꯉꯔꯥꯡ ꯑꯩꯈꯣꯏ ꯎꯅꯖꯕꯗ ꯍꯥꯏꯔꯤꯁꯤ, ꯖꯤꯔꯤꯕꯥꯝꯒꯤꯁꯦ ꯃꯥ ꯌꯥꯝꯅ ꯃꯊꯃꯣꯏ ꯁꯦꯡꯅ ꯍꯥꯏꯌꯦ꯫ ꯃꯥꯅ ꯍꯥꯏꯕꯗ, ꯃꯥ ꯀꯔꯤ ꯍꯥꯏꯒꯦꯗ, ꯃꯦꯒꯤ ꯑꯩꯈꯣꯏꯒꯤ ꯁꯦꯀꯦꯟ ꯄꯥꯔꯠ ꯑꯣꯐ ꯃꯦ, ꯍꯟꯗꯛꯀꯤ ꯁꯤꯒꯤ ꯃꯇꯝꯁꯤꯗ ꯑꯩꯈꯣꯏꯒꯤ ꯀꯨꯀꯤ ꯅꯍꯥ ꯑꯃ, ꯐꯨꯠꯕꯣꯜ, ꯑꯩꯈꯣꯏꯒꯤ ꯁꯣꯀꯔ ꯄ꯭ꯂꯦꯌꯥꯔ ꯑꯃ, ꯃꯥꯁꯦ ꯑꯩꯈꯣꯏ ꯁꯤꯈꯤ ꯍꯥꯏꯅ ꯑꯩꯈꯣꯏꯒꯤ ꯀꯩꯅꯣꯗ꯫ ꯑꯗꯨꯅ ꯃꯥ ꯁꯤꯕꯁꯦ ꯀꯨꯀꯤꯁꯤꯡꯅ ꯆꯤꯡꯅꯕ, ꯑꯩꯈꯣꯏꯒꯤ ꯉꯔꯥꯡ ꯎꯅꯕꯗ ꯍꯥꯏꯕꯅꯤꯀꯣ, ꯃꯔꯨꯑꯣꯏꯕ ꯀꯩꯅꯣ ꯑꯃꯈꯛꯅ, ꯁꯔꯀꯥꯔꯒꯤ ꯃꯤꯍꯨꯠ ꯑꯃꯈꯛꯅ꯫ ꯑꯗꯨꯅ ꯃꯗꯨꯗ ꯀꯨꯀꯤꯁꯤꯅ ꯆꯤꯡꯅꯗꯅ ꯑꯩꯈꯣꯏꯒꯤ ꯁꯔꯠꯆꯟꯗ꯭ꯔꯁꯤ ꯑꯩꯈꯣꯏ ꯀꯨꯀꯤ ꯃꯤꯂꯤꯇꯦꯟꯁꯤꯡꯅ ꯍꯥꯠꯂꯦ ꯍꯥꯏꯕꯁꯤ ꯆꯨꯝꯃꯦꯕ, ꯇꯥꯡ 6ꯇ ꯑꯩꯈꯣꯏ ꯖꯨꯟꯒꯤ꯫ ꯑꯗꯨꯅ ꯃꯗꯨ ꯍꯥꯠꯂ ꯃꯇꯨꯡꯁꯤꯗ, ꯑꯩꯈꯣꯏꯒꯤ ꯑꯃꯨꯛ ꯍꯥꯠꯂ ꯃꯇꯨꯡꯁꯤꯗ ꯑꯩꯈꯣꯏꯒꯤ ꯃꯥꯔ ꯀꯥꯡꯕꯨꯁꯦ, ꯃꯥꯔꯁꯦ ꯀꯨꯀꯤ ꯃꯔꯛꯇꯁꯨ ꯌꯥꯎꯕꯒꯨꯝ ꯇꯧ, ꯌꯥꯎꯗꯕꯒꯨꯝ ꯇꯧ, ꯑꯗꯨꯅꯤ ꯇꯧꯔꯤꯁꯦ ꯑꯩꯈꯣꯏ ꯀꯩꯅꯣꯁꯤꯗꯀꯣ꯫ ꯑꯗꯨꯅ ꯃꯈꯣꯏꯒꯤ ꯚꯤꯂꯦꯖ ꯖꯤꯔꯤꯕꯥꯝꯗ ꯂꯩꯔꯤꯕꯁꯦ, ꯑꯩꯈꯣꯏ ꯃꯣꯏꯒꯤ ꯌꯨꯝꯁꯦ ꯏꯚꯟ 63ꯒꯨꯝꯕꯁꯦ ꯑꯩꯈꯣꯏ ꯀꯩꯅꯣ ꯇꯧꯋꯦꯕ, ꯃꯥꯡꯍꯟ ꯇꯥꯛꯍꯜꯂꯦꯕ꯫ ꯑꯗꯒꯤ ꯑꯃꯨꯛ ꯍꯦꯛ ꯈꯨꯗꯛꯇ ꯃꯩꯇꯩꯅ ꯑꯃꯨꯛ ꯑꯩꯈꯣꯏ ꯀꯩꯅꯣ ꯇꯧꯔꯒ ꯃꯩꯇꯩꯅ ꯃꯥꯡꯍꯟꯈ꯭ꯔꯦ 63ꯁꯤꯀꯣ꯫ ꯑꯗꯨꯒ ꯑꯩꯈꯣꯏ ꯀꯨꯀꯤꯅ ꯑꯃꯨꯛ ꯑꯩꯈꯣꯏꯒꯤ 70 ꯍꯥꯎꯁꯦꯁ ꯑꯔꯥꯞꯄ ꯀꯩꯅꯣ, ꯕꯣꯔꯣꯕꯦꯀ꯭ꯔꯥ ꯑꯃ ꯆꯪꯁꯜꯂꯒ ꯃꯥꯡꯍꯜꯂꯦ꯫ ꯑꯗꯨꯅ ꯇꯧꯔꯤꯁꯦ ꯌꯥꯝꯅ ꯍꯧꯖꯤꯛ ꯃꯇꯝ ꯁꯣꯁꯤꯌꯦꯜ ꯃꯦꯗꯤꯌꯥ ꯀꯔꯤ ꯌꯥꯝ ꯀꯩꯅꯣ ꯇꯧꯕꯅꯤꯅ, ꯏꯟꯇꯔꯅꯦꯠꯀꯤ ꯈꯨꯠꯊꯥꯡꯁꯤ ꯇꯧꯔ ꯇꯛ ꯇꯛ ꯍꯦꯛꯇ ꯄꯨꯡ 1ꯗ ꯍꯦꯛꯇ ꯑꯃ ꯇꯧꯔꯦ, ꯑꯃ ꯍꯦꯛꯇ ꯄꯥꯎꯈꯨꯝꯁꯤ ꯄꯤꯅꯩꯌꯦꯕ꯫ ꯑꯗꯨꯅ ꯃꯗꯨꯒꯤ ꯀꯩꯅꯣꯁꯦ ꯁꯔꯀꯥꯔꯒꯤ ꯃꯤꯍꯨꯠꯁꯤꯅ ꯑꯩꯈꯣꯏꯗ ꯍꯥꯏꯌꯦꯕ꯫ ꯑꯗꯨꯃꯥꯏꯅ ꯇꯧꯕꯅꯦ꯫ ꯑꯗꯨꯅ ꯑꯩꯈꯣꯏꯅ ꯌꯦꯡꯉꯤꯗꯤ ꯊꯣꯛꯍꯜꯂꯤꯕꯁꯦ, ꯑꯩꯅ ꯉꯁꯤꯗ ꯄꯟꯖꯔꯛꯏꯗꯤ ꯀꯩꯅꯣ ꯍꯥꯏꯗ ꯉꯁꯥꯏꯒꯤ ꯏꯊꯅꯤꯛ ꯀꯩꯅꯣꯁꯤꯗ ꯑꯩꯈꯣꯏꯒꯤ ꯑꯥꯏꯗꯦꯟꯇꯤꯇꯤ ꯄꯣꯂꯤꯇꯤꯛꯁꯁꯦ ꯀꯃꯥꯏꯅ ꯅꯦꯝꯊꯍꯟꯒꯗꯒꯦ ꯍꯥꯏꯕꯗꯨꯅꯦꯕ꯫ ꯍꯥꯏꯗꯤ ꯁꯥꯟꯇꯅ, ꯑꯩꯅ ꯉꯁꯥꯏ ꯍꯥꯏꯗꯣ, ꯁꯥꯟꯇꯒ ꯑꯜꯐ꯭ꯔꯦꯗ ꯈꯠꯅꯕꯗ ꯃꯩꯇꯩꯒ ꯑꯇꯣꯞꯄ ꯏꯊꯅꯤꯛ ꯀꯥꯡꯕꯨ ꯑꯗꯨ ꯈꯠꯅꯔꯦꯅ ꯁꯟꯗꯣꯛꯄꯩꯁꯦ, ꯁꯤ ꯑꯥꯏꯗꯦꯟꯇꯤꯇꯤ ꯄꯣꯂꯤꯇꯤꯛꯁ, ꯑꯩꯈꯣꯏꯒꯤ ꯑꯥꯏꯗꯦꯟꯇꯤꯇꯤ ꯃꯥꯡꯕꯗꯨꯗ ꯇꯧ, ꯃꯣꯏꯅ ꯑꯗꯨꯗ ꯇꯧꯕ꯫ ꯑꯗꯨꯅ ꯑꯩꯈꯣꯏꯅ ꯄꯥꯝꯃꯤꯗꯤ ꯑꯗꯨꯒꯤ ꯃꯑꯣꯡꯗꯨꯅꯤ꯫ ꯑꯗꯨꯅ ꯉꯔꯥꯡꯒꯤ ꯗꯤꯕꯂꯞꯃꯦꯟꯇꯣ ꯌꯥꯝꯅ ꯐꯩ꯫ ꯑꯗꯨ ꯑꯩꯈꯣꯏꯒꯤ ꯃꯦꯗꯥꯝ, ꯑꯩꯈꯣꯏꯒꯤ ꯎꯏꯀꯦꯅꯁꯨ ꯍꯥꯏ, ꯉꯁꯥꯏꯒꯤ ꯅꯨꯃꯤꯠ 10ꯅꯤꯒꯤ ꯃꯅꯨꯡꯗ ꯑꯐꯕ ꯗꯤꯕꯂꯞꯃꯦꯟ ꯑꯃ ꯂꯥꯛꯑꯅꯤ ꯍꯥꯏꯗꯨꯅ꯫ ꯑꯗꯩ ꯑꯃꯅ ꯑꯃꯨꯛ ꯃꯍꯥꯛꯅ ꯍꯥꯏꯔꯤꯁꯦ ꯑꯩꯈꯣꯏꯒꯤ ꯃꯃꯥꯡꯗ ꯑꯩꯈꯣꯏꯅ ꯆꯤꯐ ꯃꯤꯅꯤꯁꯇꯔꯁꯨ ꯍꯥꯏꯕ, ꯑꯣꯜ ꯄꯥꯔꯇꯤ ꯑꯩꯈꯣꯏꯒꯤ ꯗꯤꯂꯤꯒꯦꯁꯟ ꯑꯃ ꯄ꯭ꯔꯥꯏꯝ ꯃꯤꯅꯤꯁꯇꯔ ꯎꯅꯁꯦꯅ꯫ ꯑꯗꯨꯒ ꯑꯩꯈꯣꯏꯒꯤ ꯁ꯭ꯔꯤ ꯕꯤꯔꯦꯟꯅ ꯐꯦꯜ ꯑꯣꯏꯕꯗꯒꯤ ꯑꯩꯈꯣꯏꯅ ꯃꯦꯗꯥꯝ ꯎꯏꯀꯦꯗ ꯑꯃꯨꯛ ꯍꯥꯏꯌꯦꯕ꯫ ꯃꯗꯨꯒꯤꯗꯣ ꯃꯥꯅ ꯄꯜꯂꯦꯕ꯫ ꯃꯃꯥꯡꯗ ꯏꯂꯦꯛꯁꯟꯒꯤ ꯇꯧꯗꯅ ꯄ꯭ꯔꯥꯏꯝ ꯃꯤꯅꯤꯁꯇꯔ ꯌꯥꯝ ꯆꯤꯟꯈ꯭ꯔꯦ, ꯍꯧꯖꯤꯛꯇꯤ ꯃꯥ ꯎꯅꯕ ꯌꯥꯔꯅꯤ, ꯃꯥ ꯑꯗꯨꯁꯨ ꯃꯥ ꯁꯤꯟꯅꯕ ꯇꯧꯒꯦꯅ ꯍꯥꯏꯌꯦꯕ꯫ ꯍꯥꯏꯗꯤ ꯃꯅꯤꯄꯨꯔꯒꯤꯁꯤ ꯌꯥꯝ ꯃꯨꯟꯅ ꯈꯜꯂꯤ, ꯃꯄꯥꯟꯗꯁꯨ꯫ ꯑꯗꯨꯅ ꯄ꯭ꯔꯥꯏꯝ ꯃꯤꯅꯤꯁꯇꯔ ꯎꯅꯅꯕ ꯑꯣꯜ ꯄꯥꯔꯇꯤ ꯗꯤꯂꯤꯒꯦꯁꯟ ꯃꯥ ꯇꯧꯒꯦ ꯍꯥꯏꯕꯁꯤ ꯃꯥ ꯉꯔꯥꯡ ꯑꯗꯨꯝꯕꯁꯨ ꯐꯣꯡꯗꯣꯛꯏ꯫ ꯉꯔꯥꯡ ꯄ꯭ꯔꯦꯁꯇꯗꯤ ꯑꯩꯈꯣꯏꯒꯤ ꯃꯤꯁꯤꯡꯅ ꯐꯣꯡꯗꯣꯛꯍꯧꯗ꯭ꯔꯦ꯫ ꯑꯗꯨꯅ ꯃꯗꯨꯃ ꯃꯥ ꯐꯖꯅ, ꯑꯗꯩ ꯑꯃꯅ ꯃꯥ 17ꯁꯤꯗ, ꯑꯩꯈꯣꯏꯒꯤ 17 ꯖꯨꯟꯗ ꯎꯅꯕꯗ ꯇꯧꯕ ꯑꯩꯈꯣꯏ ꯁꯦꯀ꯭ꯌꯨꯔꯤꯇꯤꯒꯤ ꯃꯤꯇꯤꯡꯗꯣ, ꯑꯗꯨꯗꯗꯤ ꯃꯥ ꯀꯔꯤꯒꯨꯝꯕ ꯑꯃꯠꯇ ꯑꯗꯨꯒꯤ ꯃꯇꯥꯡꯗ ꯃꯥ ꯗꯤꯁꯀ꯭ꯂꯣꯁ ꯇꯧꯗꯦꯕ ꯑꯩꯈꯣꯏꯗ꯫ ꯑꯣꯀꯦ꯫ ꯑꯗꯨꯅꯤ ꯍꯧꯖꯤꯛ ꯂꯩꯔꯤꯁꯦ꯫ ꯑꯗꯨꯅ ꯂꯩꯔꯤꯕ ꯋꯥꯐꯝꯁꯤ, ꯑꯣꯖꯥ, ꯍꯧꯖꯤꯛ ꯃꯔꯨ ꯑꯣꯏꯅ ꯍꯧꯖꯤꯛ ꯒꯚꯔꯅꯔꯅ ꯊꯝꯃꯤꯕ ꯋꯥꯐꯝꯁꯤ ꯀꯗꯥꯏ ꯐꯥꯎꯕ ꯆꯨꯝꯕ ꯌꯥꯒꯗꯧꯔꯤꯕ ꯑꯗꯨꯝꯕ ꯋꯥꯐꯝ ꯑꯃ ꯑꯣꯏꯒꯗꯧꯔꯤꯕꯅꯣ? ꯒꯚꯔꯅꯔꯁꯤ ꯉꯔꯥꯡ ꯅꯍꯥꯟ ꯏꯟꯗꯤꯌꯥꯒꯤ ꯌꯨꯅꯤꯌꯟ ꯍꯣꯝ ꯃꯤꯅꯤꯁꯇꯔ ꯑꯃꯗꯤ ꯐꯥꯏꯅꯥꯟꯁ ꯃꯤꯅꯤꯁꯇꯔ, ꯇꯣꯉꯥꯟ ꯇꯣꯉꯥꯟꯕ ꯃꯤꯅꯤꯁꯇꯔ ꯃꯌꯥꯝꯈꯛ ꯄꯨꯜꯂꯕ ꯃꯇꯨꯡꯗ ꯃꯈꯣꯏ ꯎꯅꯈꯤꯕꯒꯤ ꯋꯥꯐꯝ ꯐꯥꯎ ꯂꯩꯔꯦ꯫ ꯃꯥꯅ ꯍꯜꯂꯛꯑꯕ ꯃꯇꯨꯡꯗ ꯃꯅꯤꯄꯨꯔꯒꯤ ꯍꯧꯖꯤꯛ ꯂꯩꯔꯤꯕ ꯏꯔꯥꯡꯁꯤ ꯑꯅꯗꯔ 10 ꯗꯦꯖꯇ ꯃꯁꯤꯒꯤ ꯔꯤꯖꯣꯜꯚ ꯇꯧꯔꯛꯄ ꯌꯥꯕꯒꯤ ꯑꯗꯨꯒꯤ ꯃꯃꯤ ꯑꯃꯈꯛꯇꯤ ꯎꯏ, ꯌꯥꯝ ꯊꯥꯖꯕ ꯂꯩ ꯍꯥꯏꯕꯒꯤ ꯋꯥꯐꯝꯅꯤ꯫ ꯑꯗꯨꯕꯨ ꯍꯥꯎ ꯐꯥꯔ ꯑꯩꯈꯣꯏ ꯍꯧꯖꯤꯛ ꯃꯅꯤꯄꯨꯔꯒꯤ ꯒꯚꯔꯅꯔꯗ ꯀꯗꯥꯏ ꯐꯥꯎ ꯊꯥꯖꯒꯗꯧꯔꯤꯒꯦ ꯍꯥꯏꯕ ꯋꯥꯐꯝꯁꯤꯅꯤ꯫ ꯑꯗꯨꯗ ꯑꯃ ꯑꯩ ꯐꯤꯖꯤꯟꯖꯍꯧꯒꯦ꯫ ꯑꯗꯨꯅ ꯉꯔꯥꯡ ꯑꯩꯈꯣꯏ ꯆꯤꯐ ꯃꯤꯅꯤꯁꯇꯔꯁꯦ ꯑꯩꯈꯣꯏ ꯎꯅꯖꯔ ꯃꯇꯨꯡꯗ, ꯑꯩꯈꯣꯏ ꯄꯥꯔꯇꯤ 10ꯒꯤ ꯁꯤ ꯎꯅꯖꯔ ꯃꯇꯨꯡꯗ ꯍꯦꯛ ꯂꯣꯏꯕꯒ ꯃꯥꯅ ꯃꯅꯤꯄꯨꯔꯒꯤ ꯑꯩꯈꯣꯏꯒꯤ ꯆꯤꯐ ꯁꯦꯀ꯭ꯔꯦꯇꯔꯤ, ꯑꯗꯨꯒ ꯑꯩꯈꯣꯏꯒꯤ DGP ꯌꯥꯎꯅ꯫ ꯁꯦꯀ꯭ꯌꯨꯔꯤꯇꯤ ꯑꯦꯗꯚꯥꯏꯖꯔ, ꯑꯗꯨꯒ DGP ꯌꯥꯎꯅ ꯃꯣꯏ ꯄꯥꯎ ꯇꯝꯃꯦꯕ, ꯃꯣꯏꯅ꯫ ꯍꯣꯏ, ꯍꯣꯏ꯫ ꯑꯩꯈꯣꯏꯒꯤ ꯆꯤꯐ ꯃꯤꯅꯤꯁꯇꯔ ꯇꯝꯍꯧꯋꯤ꯫ ꯑꯗꯨꯒ ꯃꯗꯨ ꯑꯩꯅ ꯁꯨꯝ ꯈꯟꯕꯗ, ꯃꯦꯗꯥꯝ ꯎꯏꯀꯦꯟ ꯍꯦꯛ ꯂꯥꯛꯄꯒ ꯃꯅꯤꯄꯨꯔꯒꯤ ꯆꯤꯐ ꯃꯤꯅꯤꯁꯇꯔꯁꯨ ꯆꯦꯟꯁꯤꯜꯂꯒ ꯍꯪꯉꯝꯒꯗꯧꯅꯦꯕ ꯃꯣꯏꯅ ꯇꯝꯗ꯭ꯔꯤꯉꯩꯗ꯫ ꯀꯩꯅꯣ ꯍꯥꯏꯗ ꯑꯗꯣ ꯂꯨꯔꯤꯗꯤ ꯒꯕꯔꯅꯔꯒꯤ ꯑꯣꯐꯤꯁꯁꯤꯒ ꯑꯩꯈꯣꯏ ꯆꯤꯐ ꯃꯤꯅꯤꯁꯇꯔꯁꯤꯅ ꯃꯗꯨꯗ ꯆꯦꯟꯁꯤꯟꯅ ꯍꯪꯗ꯭ꯔꯤꯕ ꯑꯩꯈꯣꯏ ꯍꯦꯛ ꯂꯥꯛꯄꯒ ꯑꯗꯨꯁꯨ ꯋꯥꯍꯪ ꯑꯃꯅꯦꯕ ꯑꯩꯈꯣꯏꯗ꯫ ꯃꯔꯝꯗꯤ ꯃꯤꯅ ꯇꯝꯕꯒꯤ ꯃꯍꯨꯠꯇ ꯃꯕꯥꯅꯤꯁꯤꯗꯤ ꯌꯥꯝ ꯃꯥꯟꯅꯗ ꯌꯥꯗꯦꯕ꯫ ꯑꯗꯨꯅ ꯃꯗꯨꯃꯁꯨ ꯑꯩꯈꯣꯏꯒꯤ ꯍꯪꯍꯟꯅꯤꯡꯕꯗꯨꯅꯤ ꯑꯩꯈꯣꯏꯅ ꯇꯧꯔꯤꯁꯦ꯫ ꯑꯣꯀꯦ꯫ ꯌꯥꯝ ꯆꯨꯝꯃꯤ ꯑꯣꯖꯥ ꯁꯥꯟꯇ꯫ ꯑꯣꯖꯥ ꯖꯣꯏ, ꯃꯔꯨ ꯑꯣꯏꯅ ꯑꯩꯈꯣꯏꯒꯤ ꯃꯅꯤꯄꯨꯔꯗ ꯍꯧꯖꯤꯛ ꯂꯩꯕ ꯁꯦꯀ꯭ꯌꯨꯔꯤꯇꯤꯁꯤ in terms of almost 1 lakh ꯍꯥꯏꯕ ꯇꯥꯔꯦ, ꯍꯧꯖꯤꯛ ꯊꯥꯖꯤꯜꯂꯛꯏꯕ ꯁꯦꯀ꯭ꯌꯨꯔꯤꯇꯤꯁꯦ꯫ ꯁꯦꯀ꯭ꯌꯨꯔꯤꯇꯤ ꯃꯌꯥꯝꯈꯛ ꯊꯥꯖꯤꯜꯂꯛꯈ꯭ꯔꯦ, ꯃꯅꯤꯄꯨꯔ ꯏꯔꯥꯡ ꯂꯥꯛꯁꯟꯕ ꯉꯝꯗ꯭ꯔꯦ ꯍꯧꯖꯤꯛꯁꯦ꯫ ꯁꯤ ꯑꯅꯗꯔ ꯁꯦꯀ꯭ꯌꯨꯔꯤꯇꯤ ꯍꯧꯖꯤꯛ ꯇꯥꯏꯇꯟ ꯇꯧꯔꯅꯤ ꯍꯥꯏꯕꯒꯤ ꯋꯥꯐꯝ ꯈꯛꯁꯨ ꯊꯣꯛꯂꯛꯑꯦ ꯁ꯭ꯋꯥꯏꯋꯥꯏꯁꯤꯗ꯫ ꯑꯗꯨꯅ ꯃꯅꯤꯄꯨꯔ ꯒꯣꯔꯃꯦꯟꯅ ꯍꯧꯖꯤꯛ ꯆꯍꯤ ꯑꯃ ꯍꯦꯜꯂꯕ ꯁꯤ ꯐꯥꯎꯕꯗ ꯍꯧꯖꯤꯛꯁꯤ ꯏꯔꯥꯡ ꯂꯥꯛꯁꯤꯟꯕ ꯉꯝꯍꯧꯗꯕ ꯍꯥꯏꯕꯁꯤ ꯃꯅꯤꯄꯨꯔ ꯒꯣꯔꯃꯦꯟꯁꯤ ꯇꯣꯇꯦꯜꯂꯤ ꯐꯦꯜ ꯑꯣꯏꯔꯦ ꯍꯥꯏꯅ ꯂꯧꯕꯤꯅꯤꯡꯕ꯭ꯔꯥ? ꯅꯠꯇ꯭ꯔꯒ ꯃꯅꯤꯄꯨꯔ ꯒꯣꯔꯃꯦꯟꯠꯀꯤ ꯀꯔꯤꯒꯨꯝꯕ ꯎꯄꯥꯏ ꯂꯩꯇꯕ, ꯃꯈꯣꯏꯁꯤ ꯍꯦꯟꯗꯤꯀꯦꯞ ꯑꯣꯏꯕ ꯑꯦꯔꯤꯌꯥꯅꯦꯅ ꯈꯟꯕ꯭ꯔꯥ? ꯁ꯭ꯋꯥꯏꯁꯤꯗ ꯀꯃꯥꯏꯅ ꯎꯏ? ꯑꯍꯥꯟꯕꯃꯛꯇꯗ ꯏꯝꯄꯦꯛ ꯇꯤꯚꯤ ꯌꯦꯡꯕꯤꯔꯤꯕ ꯈ꯭ꯋꯥꯏ ꯇꯔꯥꯎꯒꯤ ꯀꯣꯡꯅ ꯈꯨꯔꯨꯝꯖꯔꯤ꯫ ꯑꯩꯈꯣꯏ ꯂꯥꯎꯔꯒꯁꯨ ꯂꯥꯛꯏ, ꯍꯥꯏꯔꯒꯁꯨ ꯂꯥꯛꯏ꯫ ꯑꯩꯈꯣꯏ ꯍꯧꯖꯤꯛ ꯆꯠꯊꯔꯤꯕ ꯂꯥꯟꯁꯤ ꯑꯩꯈꯣꯏꯒꯤ ꯑꯗꯨꯒꯨꯝꯂꯕ ꯏꯟꯗꯤꯌꯥ ꯒꯣꯔꯃꯦꯟ, ꯏꯟꯗꯤꯌꯥꯒꯤ ꯁꯦꯟꯇ꯭ꯔꯦꯜ ꯁꯦꯀꯨꯔꯤꯇꯤ ꯐꯣꯔꯁ ꯑꯃꯗꯤ ꯆꯤꯟ ꯀꯨꯀꯤ ꯅꯥꯔꯀꯣ ꯇꯦꯔꯣꯔꯤꯁꯁꯤꯡꯅ ꯃꯩꯇꯩꯗ ꯑꯇꯝꯅꯅ ꯆꯠꯊꯕ ꯂꯥꯟꯅꯤ ꯍꯥꯏꯕꯅꯤ꯫ ꯑꯗꯨ ꯑꯣꯏꯕ ꯇꯥꯔꯒꯗꯤ ꯑꯩꯈꯣꯏ ꯍꯧꯖꯤꯛ ꯆꯪꯁꯤꯜꯂꯛꯏꯕ ꯁꯦꯀꯨꯔꯤꯇꯤ ꯃꯌꯥꯝꯁꯦ, ꯃꯁꯤ ꯇꯁꯦꯡꯅ ꯑꯩꯈꯣꯏ ꯍꯥꯏꯔꯤꯕ ꯁꯦꯀꯨꯔꯤꯇꯤꯁꯤ ꯌꯥꯝꯈꯠꯂꯒ ꯂꯥꯟꯁꯤ ꯑꯩꯈꯣꯏꯒꯤ ꯑꯗꯨꯒꯨꯝꯂꯕ ꯆꯤꯟ ꯀꯨꯀꯤ ꯅꯥꯔꯀꯣ ꯇꯦꯔꯣꯔꯤꯁꯁꯤꯡꯒ ꯏꯟꯗꯤꯌꯥ ꯒꯣꯔꯃꯦꯟꯒ ꯄꯨꯟꯁꯤꯜꯂꯒ ꯃꯩꯇꯩꯗ ꯂꯥꯟꯗꯥꯔꯛꯄꯅꯤꯅ, ꯃꯁꯤ ꯑꯩꯈꯣꯏ ꯀꯃꯥꯏꯅ ꯇꯧꯅ ꯉꯥꯛꯊꯣꯛꯀꯗꯒꯦ ꯍꯥꯏꯁꯤꯅꯦ ꯑꯩꯈꯣꯏꯅ ꯅꯍꯥꯟꯈꯩ ꯅꯩꯅꯔꯤꯁꯦ꯫ ꯑꯗꯨꯅ ꯑꯩꯈꯣꯏꯅ ꯏꯁꯥꯅ ꯏꯁꯥꯕꯨ ꯉꯥꯛꯊꯣꯛꯀꯗꯕꯅꯤ ꯍꯥꯏꯅ ꯑꯩꯈꯣꯏ ꯑꯗꯨꯒꯨꯝꯂꯕ ꯈꯨꯜ ꯉꯥꯛꯄ ꯃꯌꯥꯝꯅ ꯑꯩꯈꯣꯏ ꯀꯟꯇ꯭ꯔꯣꯜ ꯇꯧꯔꯒ ꯂꯩꯕ ꯖꯒꯥꯅꯤ꯫ ꯁ꯭ꯇꯦꯠ ꯐꯣꯔꯁꯁꯤꯡꯅ ꯃꯇꯦꯡ ꯄꯥꯡꯕꯤ, ꯑꯗꯨꯒ ꯉꯁꯤ ꯐꯥꯎꯕꯗ ꯁꯦꯟꯇ꯭ꯔꯦꯜ ꯐꯣꯔꯁꯁꯤꯡꯅ ꯑꯩꯈꯣꯏ ꯀꯔꯥꯏ ꯐꯥꯎꯕꯗ ꯑꯩꯈꯣꯏ ꯊꯥꯖꯅꯤꯡꯉꯥꯏ ꯑꯣꯏꯗ꯭ꯔꯦ ꯍꯥꯏꯕ ꯋꯥꯐꯝꯅꯤ꯫ ꯑꯗꯨꯒ ꯉꯁꯥꯏꯒꯤ ꯏꯌꯥꯝꯕꯗ ꯄꯤꯈꯤꯕꯗꯨꯗ ꯑꯩꯅ ꯇꯁꯦꯡꯅ ꯍꯧꯖꯤꯛ ꯂꯩꯔꯤꯁꯤꯗꯩꯁꯤꯗꯩꯁꯤꯗ ꯑꯩꯈꯣꯏꯒꯤ ꯒꯕꯔꯅꯔꯅ ꯍꯥꯏꯔꯤꯕꯗꯣ, ꯑꯩꯈꯣꯏ ꯇꯁꯦꯡꯅ ꯅꯨꯃꯤꯠ 10ꯅꯤꯒꯤ ꯃꯅꯨꯡꯗ ꯑꯩꯈꯣꯏꯒꯤ ꯄꯥꯎ ꯑꯃꯗꯤ ꯈꯪꯒꯅꯤ ꯍꯥꯏꯕꯁꯦ, ꯁꯦꯟꯇ꯭ꯔꯦꯜ ꯒꯚꯔꯟꯃꯦꯟꯠꯅ, ꯏꯟꯗꯤꯌꯥ ꯒꯚꯔꯟꯃꯦꯟꯠꯅ ꯂꯣꯏꯁꯤꯟꯒꯦ ꯍꯥꯏꯔꯒꯗꯤ ꯑꯗꯨꯝ ꯅꯨꯃꯤꯠ 10ꯅꯤꯗ ꯂꯣꯏꯁꯤꯟꯕ ꯉꯝꯒꯅꯤ꯫ ꯁ꯭ꯋꯥꯏꯋꯥꯏꯁꯤꯗ ꯑꯩꯈꯣꯏꯒꯤ ꯏꯔꯥꯡꯁꯦ ꯂꯣꯏꯁꯤꯟꯅꯕꯒꯤꯗꯃꯛꯇ ꯃꯅꯤꯄꯨꯔꯒꯤ ꯁ꯭ꯇꯦꯛ ꯍꯣꯜꯗꯔꯁꯤꯡꯁꯦ ꯌꯥꯝ ꯃꯊꯧ ꯇꯥꯕ ꯑꯗꯨꯒꯨꯝꯕ ꯃꯣꯏꯒꯤ ꯔꯣꯜ ꯑꯃꯈꯛꯁꯨ ꯂꯩꯔꯤ꯫ ꯁ꯭ꯋꯥꯏꯋꯥꯏꯁꯤꯗ ꯑꯩꯈꯣꯏ ꯑꯣꯔꯒꯅꯥꯏꯖꯦꯁꯟ ꯂꯤꯗꯔ ꯑꯃ ꯑꯣꯏꯅ ꯍꯧꯖꯤꯛ ꯃꯅꯤꯄꯨꯔꯒꯤ ꯏꯔꯥꯡꯁꯦ ꯂꯣꯏꯁꯤꯟꯕꯗ ꯀꯔꯤ ꯃꯊꯧ ꯇꯥꯏ ꯍꯥꯏꯅ ꯊꯝꯕꯤꯅꯤꯡꯉꯤ? ꯂꯣꯏꯁꯤꯟꯕꯗ ꯈ꯭ꯋꯥꯏꯗꯒꯤ ꯃꯊꯧ ꯇꯥꯏꯁꯦ ꯇꯦꯔꯣꯔꯤꯁꯁꯤꯡꯁꯦ ꯃꯔꯨ ꯐꯪꯅ ꯃꯨꯊꯠꯄ꯫ ꯃꯈꯣꯏꯅ ꯇꯧꯔꯤꯁꯤ ꯀꯔꯤꯅꯣ? ꯃꯥꯂꯦꯝꯒꯤ ꯐꯝꯕꯥꯛꯊꯛꯇ ꯃꯈꯣꯏꯅ ꯇꯧꯔꯤꯁꯤ ꯀꯔꯤꯅꯣ? ꯍꯥꯏꯗꯤ ꯄꯣꯄꯤ, ꯑꯗꯨꯒꯨꯝꯂꯕ ꯐꯣꯔꯦꯁ, ꯑꯗꯨꯒꯨꯝꯂꯕ ꯅꯦꯁꯅꯦꯜ ꯍꯥꯏꯋꯦꯁꯤꯡ ꯂꯨꯠ ꯇꯧꯕ, ꯃꯤꯍꯥꯠ ꯃꯤꯄꯨꯟ ꯇꯧꯕ, ꯑꯗꯨꯒ ꯁꯨꯒꯤ ꯒ꯭ꯔꯥꯎꯟ ꯊꯨꯒꯥꯏꯔꯒ ꯃꯤꯁꯤꯡꯁꯤ ꯍꯦꯛꯇ ꯃꯤꯆꯝ ꯄ꯭ꯔꯖꯥꯗ ꯅꯣꯡꯃꯩ ꯀꯥꯞꯄꯁꯤꯕꯨ ꯃꯁꯤ ꯇꯦꯔꯣꯔꯤꯁ ꯅꯠꯇꯦ ꯍꯥꯏꯕ ꯌꯥꯕ꯭ꯔꯣ? ꯑꯗꯨꯗꯤ BJPꯅ ꯂꯥꯎꯊꯣꯛꯏ ꯍꯥꯏꯔꯤꯕ ꯇꯦꯔꯣꯔꯤꯁꯁꯤꯡꯗꯤ ꯃꯔꯨ ꯐꯪꯅ ꯃꯨꯊꯠꯀꯗꯕꯅꯤ꯫ ꯇꯦꯔꯣꯔꯤꯁ ꯃꯨꯊꯠꯈ꯭ꯔꯗꯤ ꯂꯥꯟ ꯂꯣꯏꯔꯦ꯫ ꯑꯗꯨ ꯁ꯭ꯋꯥꯏꯋꯥꯏꯁꯤꯗ ꯑꯩꯈꯣꯏꯒꯤ ꯌꯥꯝꯅ ꯈꯤꯇꯪ ꯆꯃꯝꯅꯕ ꯖꯒꯥ ꯈꯔ ꯑꯃꯈꯛꯁꯨ ꯌꯥꯎꯔꯦ꯫ ꯇꯦꯔꯣꯔꯤꯁꯇꯤ ꯈꯪꯉꯦ, ꯏꯚꯟ ꯏꯟꯗꯤꯌꯥ ꯒꯚꯔꯟꯃꯦꯟꯠꯀꯤ ꯃꯔꯨꯑꯣꯏꯕ ꯑꯩꯈꯣꯏ ꯍꯣꯝ ꯃꯤꯅꯤꯁꯇꯔꯅꯕꯨ ꯍꯥꯏꯔꯕꯅꯤ, ꯃꯁꯤ ꯇꯣꯉꯥꯟꯕ, ꯃꯁꯤꯒꯤ ꯑꯦꯛꯁꯇꯔꯅꯦꯜ ꯍꯦꯟ ꯌꯥꯎꯋꯦ, ꯃꯁꯤ ꯃꯄꯥꯟꯒꯤ ꯑꯦꯛꯁꯇ꯭ꯔꯤꯃꯤꯁ ꯃꯌꯥꯝꯈꯛ ꯌꯥꯎꯋꯦ ꯍꯥꯏꯔꯕꯅꯤ꯫ ꯕꯠ ꯁ꯭ꯇꯤꯜ ꯍꯧꯖꯤꯛ ꯁꯤꯒꯤ ꯂꯥꯟꯁꯤꯗꯗꯤ ꯃꯅꯤꯄꯨꯔ ꯒꯚꯔꯟꯃꯦꯟꯠꯅꯁꯨ ꯀꯩꯁꯨ ꯊꯣꯏꯗꯣꯛꯄ ꯀꯩꯝ ꯇꯧꯕ ꯂꯩꯇꯦ꯫ ꯃꯣꯏꯅ ꯇꯧꯕ ꯈꯨꯗꯤꯡꯃꯛ ꯂꯣꯏ ꯌꯦꯡꯉꯒ ꯂꯩ꯫ ꯍꯧꯖꯤꯛ ꯆꯤꯡꯗ ꯍꯧꯖꯤꯛ ꯃꯈꯣꯏꯅ ꯇꯧꯅꯤꯡ ꯇꯧꯅꯤꯡ ꯇꯧꯔꯤꯕ, ꯍꯧꯖꯤꯛ ꯂꯝꯕꯤꯗ ꯊꯠꯆꯟꯗꯅ ꯂꯝꯕꯤꯗ ꯒꯥꯔꯤ ꯅꯣꯡꯃꯩ ꯀꯥꯞꯁꯤꯟꯕꯒꯤ ꯊꯧꯗꯣꯛꯁꯤꯡ, ꯍꯧꯖꯤꯛ ꯖꯤꯔꯤꯕꯥꯝꯗ ꯍꯧꯖꯤꯛ ꯃꯩ ꯊꯥꯒꯠꯂꯛꯄ, ꯍꯧꯖꯤꯛ ꯏꯚꯟ ꯄꯨꯂꯤꯁ ꯁ꯭ꯇꯦꯁꯟ ꯐꯥꯎ ꯃꯩ ꯊꯥꯒꯠꯂꯛꯑꯦ ꯍꯧꯖꯤꯛꯁꯦ꯫ ꯕꯠ ꯁ꯭ꯇꯤꯜ ꯃꯅꯤꯄꯨꯔꯒꯤ CM ꯐꯥꯎꯕ ꯑꯩꯈꯣꯏꯒꯤ ꯃꯥꯒꯤ ꯑꯦꯁꯀꯣꯔꯠ ꯇꯤꯝꯗ ꯐꯥꯎꯕ ꯑꯦꯇꯦꯛ ꯇꯧꯔꯕꯅꯤ꯫ ꯃꯅꯤꯄꯨꯔꯒꯤ CMꯅ ꯑꯋꯥꯡꯕ ꯊꯥꯛꯇ ꯌꯦꯡꯁꯤꯜꯂꯅꯤ ꯍꯥꯏ, ꯀꯔꯤꯝ ꯇꯧꯗꯦ꯫ ꯑꯗꯨ ꯑꯣꯏꯕ ꯇꯥꯔꯒꯗꯤ ꯍꯧꯖꯤꯛ ꯂꯥꯛꯀꯗꯧꯔꯤꯕ ꯅꯦꯒꯣꯁꯤꯌꯦꯁꯟꯁꯤꯗ ꯀꯨꯀꯤ ꯑꯦꯛꯁꯇ꯭ꯔꯤꯃꯤꯁꯁꯤꯡ ꯑꯃꯗꯤ ꯍꯧꯖꯤꯛ ꯂꯩꯔꯤꯕ ꯃꯩꯇꯩꯒ ꯇꯧꯔꯤꯕ ꯂꯥꯟꯁꯤꯗ ꯀꯃꯥꯏꯅ ꯇꯧꯔꯒ ꯂꯣꯏꯁꯤꯟꯅꯕ ꯌꯥꯗꯣꯏꯅꯣ? ꯃꯁꯤ ꯑꯣꯔꯒꯅꯥꯏꯖꯦꯁꯟꯅ ꯀꯃꯥꯏꯅ ꯇꯧꯔꯒ ꯂꯣꯏꯁꯤꯟꯕ ꯌꯥꯅꯕ ꯑꯗꯨꯒꯤ ꯄꯣꯂꯤꯁꯤ? ꯑꯩ ꯉꯁꯥꯏ ꯑꯍꯥꯟꯕꯗ ꯊꯝꯖꯈꯤꯗꯨꯅꯤ, ꯁꯦꯟꯇ꯭ꯔꯦꯜ ꯒꯚꯔꯟꯃꯦꯟꯠ ꯅꯠꯇ꯭ꯔꯒ ꯏꯟꯗꯤꯌꯥ ꯒꯚꯔꯟꯃꯦꯟꯠꯅ ꯂꯣꯏꯁꯤꯟꯒꯦ ꯍꯥꯏꯔꯒꯗꯤ ꯅꯨꯃꯤꯠ 10ꯅꯤꯗ ꯂꯣꯏꯁꯤꯟꯕ ꯌꯥꯏ ꯍꯥꯏꯁꯤꯅꯤ꯫ ꯑꯩꯈꯣꯏ, ꯐꯔꯦ, ꯈꯟꯅꯔ ꯌꯦꯡꯁꯤ꯫ ꯑꯩꯈꯣꯏꯒꯤ ꯁꯦꯀꯨꯔꯤꯇꯤ ꯑꯦꯗꯚꯥꯏꯖꯔ ꯑꯗꯒꯤ DG ꯁꯤ ꯑꯩꯈꯣꯏꯒꯤ ꯂꯝꯃꯤꯠ ꯇꯨꯃꯤꯠ ꯈꯪꯕ ꯃꯤꯗ ꯍꯥꯞꯀꯗꯕꯅꯦꯕ꯫ ꯀꯔꯤꯃꯨꯛ ꯂꯝꯃꯤꯠ ꯇꯨꯃꯤꯠ ꯈꯪꯗꯕ ꯃꯤꯗ ꯍꯦꯟꯅ ꯍꯥꯞꯄꯒꯨꯝꯕ꯫ ꯑꯗꯒꯤ ꯃꯅꯤꯄꯨꯔꯒꯤ ꯄ꯭ꯔꯖꯦꯟ ꯁ꯭ꯇꯦꯇꯁ, ꯃꯅꯤꯄꯨꯔꯒꯤ ꯍꯧꯖꯤꯛ ꯏꯔꯥꯡꯁꯤꯒꯤ ꯃꯇꯥꯡꯗ ꯅꯩꯅꯕꯗ IAS ꯑꯃꯅ, IPS ꯑꯅꯤꯅ ꯑꯩꯈꯣꯏ ꯃꯤꯍꯨꯠ ꯁꯤꯟ ꯌꯥꯕ꯭ꯔꯣ? ꯑꯩꯈꯣꯏꯒꯤ ꯆꯤꯐ ꯃꯤꯅꯤꯁꯇꯔꯅ ꯃꯤꯍꯨꯠ ꯁꯤꯟꯒꯗꯕꯅꯤ꯫ ꯑꯣꯟꯅ ꯇꯩꯅꯕ ꯉꯥꯛꯇꯅꯦꯕ ꯇꯧꯔꯤꯁꯤꯡꯁꯦ꯫ ꯑꯣꯟꯅ ꯇꯩꯅꯕꯁꯤꯅ ꯃꯔꯝ ꯑꯣꯏꯔꯒꯅꯤ ꯑꯩꯈꯣꯏꯗ ꯉꯁꯤ ꯂꯩꯉꯥꯛꯇꯁꯨ ꯃꯗꯨꯒꯤ ꯄ꯭ꯔꯣꯕ꯭ꯂꯦꯝ ꯈꯔ ꯂꯩꯔꯝꯅꯤ ꯍꯥꯏꯕꯁꯦ ꯑꯩꯈꯣꯏꯅ ꯎꯕ ꯐꯪꯉꯤ꯫ ꯑꯗꯨꯅ ꯑꯩꯈꯣꯏ ꯏꯔꯝꯗꯝ ꯀꯟꯅꯅꯕꯒꯤꯗꯃꯛꯇ, ꯑꯩꯈꯣꯏ ꯏꯁꯥꯅ ꯏꯁꯥꯕꯨ ꯉꯥꯛꯆꯅꯅꯕꯒꯤꯗꯃꯛꯇ ꯃꯤꯌꯥꯝꯗꯒꯤ ꯅꯣꯡꯃꯩ ꯂꯧꯔꯒ ꯑꯩꯈꯣꯏ ꯌꯥꯝꯅ ꯏꯪ ꯇꯞꯅ ꯏꯟꯗꯤꯌꯥꯒꯤ ꯃꯄꯥꯟꯗ ꯑꯣꯏꯒꯦꯔꯥ, ꯏꯟꯗꯤꯌꯥꯒꯤ ꯃꯅꯨꯡꯗ ꯑꯣꯏꯒꯦꯔꯥ, ꯃꯩꯇꯩꯅ ꯍꯤꯡꯉꯤꯕ ꯃꯐꯝꯗ ꯌꯥꯝꯅ ꯅꯨꯡꯁꯤ ꯆꯥꯟꯅꯅ ꯂꯩꯕꯅꯦꯕ꯫ ꯑꯗꯨꯕꯨ ꯍꯤꯡꯗꯕ ꯌꯥꯗꯕꯅꯤꯅ ꯅꯣꯡꯃꯩꯁꯤ ꯂꯥꯛꯑꯒ ꯉꯁꯤꯗꯤ ꯍꯤꯡꯕꯅꯦꯕ꯫ ꯁꯤꯅꯤ ꯑꯩꯈꯣꯏꯅ, ꯑꯗꯨꯅ ꯑꯩꯈꯣꯏꯅ ꯈ꯭ꯋꯥꯏꯗꯒꯤ ꯊꯝꯅꯤꯡꯕꯁꯦ, ꯏꯟꯗꯤꯌꯥꯒꯤ ꯑꯣꯏꯕ ꯄꯣꯂꯤꯁꯤ, ꯃꯈꯣꯏꯒꯤ ꯑꯣꯏꯕ ꯑꯦꯖꯦꯟꯗꯥ ꯑꯃ ꯂꯩꯔꯒ ꯊꯕꯛ ꯊꯧꯔꯝꯁꯤꯡ ꯇꯧꯔꯛꯄꯅꯤ ꯁꯤꯅꯤ꯫ ꯀꯔꯝꯕ ꯑꯦꯖꯦꯟꯗꯥꯅꯣ ꯍꯥꯏꯕꯗꯤ ꯑꯩꯈꯣꯏ ꯅꯩꯅꯒꯗꯕꯅꯦꯕ꯫ ꯀꯔꯤꯒꯤꯅꯣ ꯍꯥꯏꯕꯗ ꯃꯅꯤꯄꯨꯔꯗ ꯑꯗꯨꯒꯨꯝꯂꯕ 70,000 ꯁꯦꯟꯇ꯭ꯔꯦꯜ ꯐꯣꯔꯁ ꯂꯩꯈ꯭ꯔꯦ꯫ ꯂꯣꯏꯁꯤꯟꯅꯤꯡ ꯃꯇꯝꯗ ꯂꯣꯏꯁꯤꯟꯒꯦ ꯍꯥꯏꯕꯁꯤ ꯌꯥꯏ ꯍꯥꯏꯕꯁꯤ ꯀꯔꯤꯗ ꯈꯪꯉꯤ? ꯏꯂꯦꯛꯁꯟ ꯃꯇꯝꯗ ꯂꯥꯟ ꯑꯃꯨꯛ ꯊꯣꯛꯇꯦ꯫ ꯏꯂꯦꯛꯁꯟꯁꯦ ꯉꯟꯅ ꯇꯧꯔꯝꯃꯒꯗꯤ ꯂꯥꯟ ꯊꯣꯛꯑꯝꯗꯕꯁꯨ ꯌꯥꯏ ꯍꯥꯏꯅ ꯑꯩꯈꯣꯏ ꯅꯩꯅꯩꯕ꯫ ꯑꯗꯨ ꯏꯂꯦꯛꯁꯟ ꯍꯦꯛ ꯂꯣꯏꯕꯒ ꯂꯥꯟ ꯊꯣꯛꯏ꯫ ꯑꯗꯨꯒ ꯑꯗꯨꯗꯤ ꯑꯣꯖꯥ ꯖꯣꯏ, ꯁ꯭ꯋꯥꯏ ꯋꯥꯏꯁꯤꯗ ꯑꯩꯈꯣꯏꯅ ꯎꯕ ꯌꯥꯕꯁꯦ ꯍꯧꯖꯤꯛ ꯇꯧꯔꯤꯕ ꯂꯥꯟꯁꯤ ꯏꯟꯗꯤꯌꯥ ꯒꯚꯔꯟꯃꯦꯟꯠꯀꯤ ꯑꯦꯖꯦꯟꯗꯥ ꯑꯃꯈꯛ ꯌꯥꯎꯔꯦ ꯍꯥꯏꯕꯅꯤ ꯁ꯭ꯋꯥꯏ ꯋꯥꯏꯁꯤ ꯄꯣꯏꯟꯠꯁꯤꯗ꯫ ꯃꯥꯅꯤ, ꯃꯥꯅꯤ꯫ ꯑꯗꯨ ꯑꯣꯏꯕ ꯇꯥꯔꯒꯗꯤ ꯑꯦꯖꯦꯟꯗꯥꯁꯦ ꯀꯔꯤ ꯑꯣꯏꯕ ꯌꯥꯒꯦ ꯍꯥꯏꯕ ꯋꯥꯐꯝꯗꯨꯅꯤ ꯁ꯭ꯋꯥꯏ ꯋꯥꯏꯁꯤ ꯂꯥꯛꯇꯣꯏꯁꯦ꯫ ꯀꯃꯥꯏꯅ ꯅꯩꯅꯕꯤ ꯁ꯭ꯋꯥꯏ ꯃꯇꯥꯡꯁꯦ? ꯑꯦꯖꯦꯟꯗꯥꯁꯤ ꯑꯩꯈꯣꯏ ꯃꯁꯤ ꯄꯥꯛ ꯁꯟꯅ ꯅꯩꯅꯕ ꯌꯥꯏ꯫ ꯑꯩꯈꯣꯏ ꯇꯁꯦꯡꯅ ꯑꯩꯈꯣꯏ ꯃꯅꯤꯄꯨꯔꯁꯤꯗꯩꯁꯤꯗ ꯑꯩꯈꯣꯏꯒꯤ ꯇꯁꯦꯡꯅ ꯑꯩꯈꯣꯏꯒꯤ ꯁꯥꯎꯠ ꯏꯁ ꯑꯦꯁꯤꯌꯥꯁꯤꯗꯩꯁꯤꯗ ꯑꯩꯈꯣꯏ ꯃꯈꯣꯏꯅ ꯃꯅꯤꯡ ꯇꯧꯅ ꯊꯕꯛ ꯇꯧꯅꯤꯡꯕ ꯈꯔ ꯂꯩꯔꯝꯒꯅꯦꯅ ꯈꯜꯂꯤ꯫ ꯑꯗꯨꯒꯤ ꯃꯊꯛꯇ ꯑꯩꯈꯣꯏ ꯃꯩꯇꯩ ꯍꯥꯏꯕ ꯈꯨꯟꯅꯥꯏꯁꯤꯗꯤ ꯑꯩꯈꯣꯏ ꯏꯟꯗꯤꯌꯥꯗ 1949ꯗ ꯃꯔꯖ ꯇꯧꯕ ꯃꯇꯝꯗ ꯑꯩꯈꯣꯏ ꯃꯅꯤꯄꯨꯔꯒꯤ ꯑꯄꯨꯟꯕꯒꯤ ꯁꯛꯇꯝ ꯀꯥꯏꯍꯜꯂꯣꯏ, ꯅꯨꯡꯁꯤ ꯆꯥꯟꯅꯅ ꯂꯩꯒꯗꯕꯅꯤ ꯍꯥꯏꯕ ꯏꯟꯗꯤꯌꯥꯒꯤ ꯋꯥꯈꯜꯂꯣꯟꯗ ꯌꯨꯝꯐꯝ ꯑꯣꯏꯔꯒ ꯃꯔꯖ ꯇꯧꯈꯤꯕꯅꯤ꯫ ꯃꯗꯨꯒꯤ ꯋꯥꯡꯃꯗꯅꯦ ꯃꯣꯏꯅ ꯍꯣꯠꯂꯛꯏꯕ ꯑꯪꯀꯁꯤꯡꯁꯦ꯫ ꯍꯥꯏꯕꯗꯤ ꯑꯩꯈꯣꯏ ꯃꯅꯤꯄꯨꯔꯗ ꯂꯩꯕ ꯑꯟꯗꯔꯒ꯭ꯔꯥꯎꯟꯁꯤꯡꯁꯦ ꯍꯥꯏꯗꯤ ꯆꯍꯤ ꯈꯔꯁꯤꯗꯩꯁꯤꯗ ꯂꯣꯏꯁꯤꯟꯒꯅꯤꯕꯨ ꯍꯥꯏꯕ ꯑꯣꯏꯔꯝꯕꯁꯨ ꯌꯥꯏ, ꯅꯠꯇ꯭ꯔꯒ ꯑꯩꯈꯣꯏ ꯇꯁꯦꯡꯅ ꯃ꯭ꯌꯥꯟꯃꯥꯔꯒꯤ ꯑꯦꯛ ꯏꯁ ꯄꯣꯂꯤꯁꯤꯁꯤꯗ ꯅꯠꯇ꯭ꯔꯒ ꯀꯔꯤꯅꯣ ꯃꯈꯣꯏꯅ ꯀꯔꯤꯒꯨꯝꯕ ꯇꯥꯔꯝ ꯑꯦꯟ ꯀꯟꯗꯤꯁꯟ ꯈꯔꯗꯤ ꯑꯩꯈꯣꯏ ꯎꯔꯦꯕ꯫ ꯍꯥꯏꯕꯗꯤ ꯁꯦꯟꯇ꯭ꯔꯦꯜ ꯁꯦꯀꯨꯔꯤꯇꯤ ꯐꯣꯔꯁ 70,000 ꯃꯊꯛꯇ ꯍꯧꯖꯤꯛ ꯑꯃꯨꯛ ꯑꯌꯥꯝꯕ ꯆꯪꯉꯛꯏꯁꯦ, ꯁꯤꯒꯤ ꯀꯔꯤꯒꯨꯝꯕ ꯃꯅꯨꯡꯗ ꯑꯦꯖꯦꯟꯗꯥ ꯈꯔ ꯂꯩꯔꯒ ꯇꯧꯕꯅꯤ꯫ ꯑꯗꯨꯅꯅꯦ ꯑꯩꯈꯣꯏꯅ ꯍꯦꯛ ꯍꯦꯛ ꯍꯥꯏꯁꯦ, ꯃꯅꯤꯄꯨꯔꯗ ꯂꯩꯕ ꯏꯟꯗꯤꯖꯤꯅꯁ ꯄꯤꯄꯜ ꯑꯩꯈꯣꯏ ꯄꯨꯜꯂꯁꯦ, ꯑꯩꯈꯣꯏ ꯄꯨꯜꯂꯒ ꯑꯩꯈꯣꯏ ꯏꯄꯥ ꯏꯄꯨꯅ ꯊꯝꯕꯤꯔꯝꯕ ꯑꯩꯈꯣꯏꯒꯤ ꯂꯟꯁꯤꯡꯁꯦ ꯉꯥꯛꯁꯤ, ꯑꯩꯈꯣꯏꯅ ꯄꯥꯡꯒꯜ ꯁꯣꯜꯂꯗꯤ ꯃꯤꯅ ꯈꯨꯗꯣꯡꯆꯥꯕ ꯂꯧꯈꯤꯅꯤ, ꯄꯥꯡꯒꯜ ꯀꯟꯁꯤ ꯍꯥꯏꯅ ꯑꯩꯈꯣꯏꯅ ꯍꯦꯛ ꯂꯥꯎꯔꯤꯁꯤ ꯁꯤꯅꯦꯕ꯫ ꯁꯤ ꯑꯩꯈꯣꯏꯒꯤ ꯃꯔꯛꯁꯤꯗꯩꯁꯤꯗ ꯑꯩꯈꯣꯏ ꯃꯇꯝ ꯂꯩꯕ ꯈꯤꯕꯤꯛꯇ ꯑꯄꯨꯟꯕꯅ ꯄꯥꯡꯒꯅꯤ ꯍꯥꯏꯅ ꯊꯝꯖꯒꯦ꯫ ꯑꯗꯨꯒ ꯑꯗꯨꯒꯨꯝꯂꯕ ꯐꯣꯔꯦꯅꯔꯁꯤꯡꯅ ꯈꯨꯂꯤꯡꯕ ꯂꯩꯕꯥꯛ ꯁꯦꯝꯒꯅꯤ ꯍꯥꯏꯕꯗꯨꯗꯤ ꯑꯩꯈꯣꯏ ꯃꯗꯨ ꯁꯨꯡꯌꯥ ꯌꯥꯒꯨꯝꯁꯤ ꯍꯥꯏꯕ ꯋꯥꯐꯝꯅꯤ꯫ ꯑꯗꯨꯒ ꯉꯁꯤꯒꯤ ꯏꯟꯗꯤꯌꯥꯒꯤ ꯑꯣꯏꯕ ꯑꯗꯨꯒꯨꯝꯂꯕ home minister, prime minister, Manipur history ꯆꯞ ꯆꯥꯅ ꯑꯩꯈꯣꯏ ꯗꯤꯇꯦꯜꯁ ꯋꯥꯔꯤ ꯂꯤꯔꯕ ꯉꯥꯛꯇꯅꯤ꯫ ꯄ꯭ꯔꯥꯏꯝ ꯃꯤꯅꯤꯁꯇꯔꯗ ꯌꯧ ꯉꯝꯗ꯭ꯔꯁꯨ ꯍꯣꯝ ꯃꯤꯅꯤꯁꯇꯔꯗ ꯂꯤꯔꯦ, ꯍꯣꯝ ꯃꯤꯅꯤꯁꯇꯔꯒꯤ ꯃꯈꯥꯗ ꯂꯩꯕ ꯍꯣꯝꯒꯤ ꯑꯣꯐꯤꯁꯤꯌꯦꯜ ꯈꯨꯗꯤꯡꯃꯛ ꯆꯞ ꯆꯥꯅ ꯋꯥꯔꯤ ꯂꯤꯔꯕꯅꯤ꯫ ꯏꯟꯗꯤꯌꯥꯁꯦ, ꯃꯅꯤꯄꯨꯔꯁꯦ ꯀꯃꯥꯏꯅ ꯍꯧꯔꯛꯈꯤ, ꯉꯁꯤ ꯂꯩꯔꯤꯕ ꯄ꯭ꯔꯖꯦꯟ ꯁ꯭ꯇꯦꯇꯁꯅ ꯀꯔꯤꯅꯣ, ꯃꯁꯤ ꯃꯌꯥꯝꯁꯦ ꯅꯩꯅꯔꯒ ꯊꯕꯛ ꯇꯧꯕꯤꯌꯨ꯫ ꯑꯗꯨꯒ ꯀꯔꯤꯒꯨꯝꯕ ꯍꯥꯏꯔꯤꯕ ꯑꯩꯈꯣꯏꯅ ꯇꯥꯜꯂꯤꯕ ꯗꯤꯃꯥꯟꯁꯤꯒꯤ ꯋꯥꯡꯃꯗ ꯇꯧꯔꯛꯑꯒꯗꯤ ꯑꯩꯈꯣꯏ ꯃꯗꯨ ꯌꯦꯡꯉꯒ ꯂꯩꯊꯣꯛꯑꯣꯏ ꯍꯥꯏꯕꯁꯦ ꯑꯩꯈꯣꯏ ꯍꯥꯏꯈ꯭ꯔꯦ꯫ ꯑꯗꯨꯒ ꯑꯣꯖꯥ ꯖꯣꯏ, ꯍꯧꯖꯤꯛꯀꯤ ꯂꯩꯔꯤꯕ ꯑꯩꯈꯣꯏ ꯑꯦꯊꯅꯤꯛ ꯚꯥꯏꯑꯣꯂꯦꯟꯁ, ꯑꯦꯊꯅꯤꯛ ꯀ꯭ꯂꯥꯁꯦꯁꯁꯤꯗ ꯏꯟꯗꯤꯌꯥꯒꯤ ꯁ꯭ꯇꯦꯟꯁꯤ ꯀꯃꯥꯏꯅ ꯎꯕꯤ? ꯍꯧꯖꯤꯛꯀꯤ ꯂꯩꯔꯤꯕꯁꯤꯡꯁꯦ ꯏꯟꯗꯤꯌꯥꯒꯤ ꯁ꯭ꯇꯦꯟꯁꯤ ꯃꯈꯣꯏꯒꯤ ꯃꯁꯤ ꯑꯩꯈꯣꯏ ꯀꯨꯀꯤꯒꯤ ꯐꯦꯚꯔꯗ ꯂꯩꯒꯗꯧꯔꯤꯕ꯭ꯔꯥ, ꯅꯠꯇ꯭ꯔꯒ ꯃꯩꯇꯩꯒꯤ ꯐꯦꯚꯔꯗ ꯂꯩꯒꯗꯧꯔꯤꯕ꯭ꯔꯥ, ꯃꯁꯤ ꯑꯩꯈꯣꯏ ꯆꯃꯝꯅꯔꯒ ꯂꯩ꯫ ꯃꯌꯥꯝꯅ ꯎꯔꯤꯁꯤ ꯏꯟꯗꯤꯌꯥꯁꯤ ꯀꯨꯀꯤꯒꯤ ꯃꯤꯆꯪ ꯆꯪꯉꯦ ꯍꯥꯏꯕꯒꯤ ꯋꯥꯐꯝꯗꯨꯅꯤ ꯍꯧꯖꯤꯛ ꯎꯔꯤꯁꯤ ꯃꯌꯥꯝꯅ꯫ ꯑꯗꯨꯅ ꯁ꯭ꯋꯥꯏꯋꯥꯏꯁꯤꯗ ꯑꯣꯖꯥ ꯀꯃꯥꯏꯅ ꯃꯣꯠ ꯊꯝꯕ ꯌꯥꯏ? ꯑꯩꯅ ꯉꯁꯥꯏ ꯃꯃꯥꯡꯗ ꯊꯝꯈꯤꯗꯨꯅꯤ, ꯉꯁꯤ ꯊꯣꯛꯂꯛꯏꯕ ꯂꯥꯟꯁꯦ ꯏꯟꯗꯤꯌꯥ ꯒꯣꯔꯃꯦꯟ, ꯆꯤꯡ ꯀꯨꯀꯤ ꯅꯥꯔꯀꯣ ꯇꯦꯔꯣꯔꯤꯁ ꯑꯃꯗꯤ ꯁꯦꯟꯇ꯭ꯔꯦꯜ ꯁꯦꯀꯨꯔꯤꯇꯤ ꯐꯣꯔꯁꯅ ꯑꯗꯨꯒꯨꯝꯂꯕ ꯏꯟꯗꯤꯖꯤꯅꯁ ꯄꯤꯄꯜꯁꯤꯗ ꯍꯦꯛꯇ ꯑꯇꯝꯅꯅ ꯆꯠꯊꯔꯛꯄ ꯂꯥꯟꯅꯤ ꯍꯥꯏꯕꯅꯤ꯫ ꯑꯗꯨꯅ ꯂꯥꯟꯁꯤ ꯂꯣꯏꯁꯤꯟꯒꯦ ꯍꯥꯏꯗꯤ ꯃꯈꯣꯏꯗ ꯈꯨꯠꯇ ꯂꯩ ꯍꯥꯏꯕꯅꯤ꯫ ꯑꯗꯣ ꯃꯁꯤ ꯑꯩꯈꯣꯏꯅ ꯁꯦꯡꯅ ꯍꯥꯏꯔꯕꯅꯤ, ꯁꯦꯡꯅ ꯈꯪꯉꯕꯅꯤ꯫ ꯍꯥꯏꯕꯗꯤ ꯑꯩꯈꯣꯏ ꯐꯔꯦ, ꯅꯩꯅꯁꯤ꯫ ꯑꯩꯈꯣꯏ ꯏꯂꯦꯛꯁꯟ ꯃꯇꯨꯡꯗ ꯄ꯭ꯔꯥꯏꯝ ꯃꯤꯅꯤꯁꯇꯔ ꯋꯥꯁꯛ ꯂꯧꯔꯕ ꯃꯇꯨꯡꯗ, ꯍꯣꯝ ꯃꯤꯅꯤꯁꯇꯔ ꯋꯥꯁꯛ ꯂꯧꯔꯕ ꯃꯇꯨꯡꯁꯤꯗꯩꯁꯤꯗ ꯑꯩꯈꯣꯏꯅ ꯋꯥꯐꯝ ꯀꯌꯥ ꯁꯔꯀꯥꯔꯗ ꯊꯝꯃꯤ꯫ ꯁꯔꯀꯥꯔꯅ ꯃꯇꯝ ꯆꯥꯅ DG ꯑꯃꯗꯤ ꯁꯦꯀꯨꯔꯤꯇꯤ ꯑꯦꯗꯚꯥꯏꯖꯔ ꯑꯏꯕ ꯑꯣꯏꯅ ꯄꯤꯔꯦ꯫ ꯑꯗꯨꯒ ꯍꯥꯏꯔꯤꯕ ꯊꯕꯛ ꯊꯧꯔꯝꯁꯤꯡꯗꯣ ꯃꯈꯣꯏ ꯀꯔꯤꯝꯐꯥꯎ ꯊꯧꯁꯥꯗꯒꯤ ꯃꯊꯧ ꯃꯁꯛ ꯈꯪꯗꯅ ꯂꯩꯔꯕ ꯃꯇꯨꯡꯁꯤꯗꯩꯁꯤꯗ ꯃꯤ ꯁꯤꯔꯦ, ꯌꯨꯝ ꯃꯩ ꯀꯌꯥ ꯑꯃ ꯃꯩ ꯊꯥꯔꯦ꯫ ꯁꯤꯒꯤ ꯔꯦꯁꯄꯣꯟꯁꯤꯕꯜꯁꯦ ꯀꯅꯥ ꯑꯣꯏꯒꯗꯕꯅꯣ? ꯃꯗꯨꯒꯤ DG ꯑꯃꯗꯤ ꯁꯦꯀꯨꯔꯤꯇꯤ ꯑꯦꯗꯚꯥꯏꯖꯔꯅ ꯑꯣꯏꯒꯗꯕꯅꯦꯕ꯫ ꯇꯧꯔꯤꯕ ꯊꯕꯛꯁꯤꯡ ꯑꯁꯤꯒꯤ ꯃꯊꯧꯅꯦꯕ꯫ ꯑꯗꯨꯅꯅꯦ ꯂꯝꯃꯤꯠ ꯇꯨꯃꯤꯠ ꯈꯪꯕ ꯁꯦꯀꯨꯔꯤꯇꯤ ꯑꯦꯗꯚꯥꯏꯖꯔ ꯑꯃꯗꯤ DG ꯑꯣꯏꯍꯟꯒꯗꯕꯅꯤ꯫ ꯃꯌꯥꯡꯗꯨꯅ ꯂꯥꯛꯑꯒ ꯁꯤꯗ ꯀꯔꯤ ꯈꯪꯒꯗꯒꯦ? ꯃꯌꯥꯡꯁꯤꯅ ꯁꯤꯗ ꯀꯃꯥꯏꯅ ꯇꯧ ꯃꯦꯅꯦꯖ ꯇꯧꯒꯗꯒꯦ? ꯁꯤꯅꯦ ꯑꯩꯈꯣꯏꯅ ꯏꯟꯗꯤꯌꯥ ꯒꯣꯔꯃꯦꯟꯒꯤ ꯁꯤꯅꯦ ꯄ꯭ꯔꯣꯛꯁꯤ ꯋꯥꯔꯅꯦꯅ ꯑꯩꯈꯣꯏꯅ ꯍꯦꯛ ꯂꯥꯎꯔꯤꯁꯦ꯫ ꯉꯁꯤ ꯊꯣꯛꯏꯕ ꯋꯥꯔꯁꯦ ꯄ꯭ꯔꯣꯛꯁꯤ ꯋꯥꯔꯅꯦꯅ ꯑꯩꯈꯣꯏꯅ ꯍꯥꯏꯔꯤꯁꯦ꯫ ꯑꯣꯀꯦ, ꯌꯥꯝꯅ ꯃꯔꯤꯛ ꯆꯨꯝꯕ ꯋꯥꯐꯝꯅꯤ꯫ ꯑꯗꯨꯅ ꯑꯣꯏꯔꯛꯏꯕ ꯐꯤꯕꯝꯁꯤꯗ ꯍꯧꯖꯤꯛꯁꯤ ꯏꯟꯗꯤꯌꯥꯅ ꯀꯔꯤꯒꯨꯝꯕ ꯍꯧꯖꯤꯛ ꯂꯩꯔꯤꯕ ꯂꯥꯟꯁꯤꯗ ꯀꯅꯥꯒꯤ ꯀꯔꯝꯕ ꯁ꯭ꯇꯦꯟ ꯂꯧꯔꯤꯒꯦ ꯍꯥꯏꯕ ꯋꯥꯐꯝꯁꯤ ꯁ꯭ꯋꯥꯏꯋꯥꯏꯁꯤꯗ ꯀꯔꯤꯒꯨꯝꯕ ꯀꯨꯀꯤꯒꯤ ꯃꯤꯑꯣꯏꯁꯤꯡꯗ ꯑꯃꯨꯛ ꯁ꯭ꯇꯦꯟ ꯇꯧꯔꯝꯃꯒꯗꯤ ꯃꯈꯣꯏ ꯑꯦꯖꯦꯟꯗꯥꯁꯦ ꯂꯣꯏ ꯐꯪꯗꯣꯛꯈꯤꯗꯧꯔꯕ ꯍꯥꯏꯕ ꯋꯥꯐꯝ ꯑꯃꯨꯛ ꯂꯩꯔꯤ ꯁ꯭ꯋꯥꯏꯋꯥꯏꯁꯦ꯫ ꯑꯦꯅꯤꯋꯦ, ꯑꯣꯖꯥ ꯆꯤꯡꯂꯦꯟ, ꯑꯣꯖꯥ ꯆꯤꯡꯂꯦꯟ, ꯃꯔꯨꯑꯣꯏꯅ ꯑꯩꯈꯣꯏꯒꯤ ꯏꯔꯥꯡꯁꯤ ꯒꯚꯔꯟꯃꯦꯟꯠꯅ ꯊꯑꯣꯏꯅ ꯃꯁꯤ ꯑꯩꯈꯣꯏꯒꯤ ꯌꯦꯡꯗꯨꯅ ꯂꯩꯕꯒꯤ ꯃꯑꯣꯡ ꯑꯣꯏꯅ ꯎꯕꯤꯕ꯭ꯔꯥ, ꯀꯃꯥꯏꯅ ꯎꯕꯤ? ꯁ꯭ꯋꯥꯏꯋꯥꯏꯁꯦ ꯑꯩ ꯇꯦꯟꯖꯟꯖꯒꯦ, ꯑꯣꯖꯥꯒꯤ ꯑꯣꯏꯕ ꯋꯥꯐꯝ ꯑꯣꯏꯇꯥꯁꯤ꯫ ꯑꯩꯈꯣꯏꯒꯤ UCMꯒꯤ ꯖꯣꯏꯅ ꯍꯥꯏꯕꯤꯈꯤꯕꯗꯨꯒꯤ ꯃꯇꯨꯡ ꯏꯟꯅꯗꯤ ꯌꯦꯡꯉꯕ ꯂꯩꯕ ꯅꯠꯇ꯭ꯔꯦ꯫ ꯁꯤꯗꯗꯤ ꯑꯩꯈꯣꯏꯒꯤ ꯊꯑꯣꯏꯅ ꯑꯩꯈꯣꯏꯒꯤ ꯗꯤꯂꯤꯕꯔꯦꯠꯂꯤ ꯉꯁꯥꯏꯒꯤ ꯌꯥꯎꯁꯟꯕꯒꯤ ꯃꯑꯣꯡ ꯑꯣꯏꯅ ꯊꯝꯕꯤꯔꯤꯅꯤ ꯅꯠꯇ꯭ꯔꯥ? ꯑꯗꯨ ꯌꯦꯡꯐꯝꯁꯨ ꯊꯣꯛꯇꯦ, ꯍꯥꯏꯗꯤ ꯂꯩꯉꯥꯛꯅꯤ ꯑꯩꯈꯣꯏꯒꯤ, ꯍꯥꯏꯗꯤ ꯑꯩꯈꯣꯏꯅ ꯍꯧꯖꯤꯛ ꯄꯟꯅꯔꯤꯕ ꯅꯥꯔꯀꯣ ꯇꯦꯔꯣꯔꯤꯁ ꯍꯥꯏꯗꯨꯅ ꯑꯇꯣꯞꯄꯅꯤ, ꯃꯗꯨꯗꯤ ꯑꯩꯈꯣꯏꯒꯤ ꯏꯂꯤꯒꯦꯜ ꯑꯣꯏꯕ ꯄꯣꯠꯅꯤꯀꯣ꯫ ꯑꯗꯨꯒ ꯁ꯭ꯇꯦꯠ ꯍꯥꯏꯕꯗꯨꯗꯤ ꯃꯗꯨꯗꯤ ꯂꯩꯉꯥꯛꯇꯨꯒꯤ ꯃꯄꯨ ꯑꯣꯏꯔꯤꯗꯨꯅꯦꯕ꯫ ꯑꯗꯨꯅ ꯁ꯭ꯇꯦꯠꯅ ꯌꯥꯎꯁꯤꯜꯂꯛꯑꯒꯗꯤ ꯑꯩꯈꯣꯏꯅ ꯀꯔꯤꯒꯨꯝꯕ ꯃꯇꯝꯗ ꯀꯔꯝꯍꯥꯏꯅ ꯍꯥꯏꯅꯒꯦ, ꯁ꯭ꯇꯦꯠ ꯁ꯭ꯄꯣꯟꯁꯔ ꯍꯥꯏꯅ ꯂꯣꯟ ꯁꯤꯖꯤꯟꯅꯔꯛꯀꯅꯦꯕ, ꯅꯠꯇ꯭ꯔꯥ? ꯑꯗꯣ ꯑꯃꯔꯣꯝꯗ ꯑꯩꯈꯣꯏꯗ ꯍꯥꯏꯁꯤꯅꯦ, ꯑꯩꯈꯣꯏꯒꯤ ꯅꯩꯅ ꯅꯩꯅꯔꯒ ꯑꯩꯈꯣꯏꯒꯤ ꯒ꯭ꯌꯥꯟ ꯇꯥꯔꯛꯄ ꯅꯠꯇꯕ, ꯅꯩꯅ ꯅꯩꯅꯔꯒ ꯑꯩꯈꯣꯏ ꯀꯟꯐ꯭ꯌꯨꯖꯟ ꯊꯣꯔꯛꯄꯁꯦ꯫ ꯀꯔꯤꯒꯨꯝꯕ ꯃꯇꯝꯗ ꯑꯩꯈꯣꯏꯒꯤ ꯀꯣꯑꯣꯄꯔꯦꯠ ꯇꯧꯔꯤ ꯑꯃꯨꯛ ꯍꯥꯏ, ꯑꯁꯣꯝꯗꯒꯤ ꯁꯣꯝꯗꯒꯤꯁꯨ ꯑꯩꯈꯣꯏ ꯅꯍꯥꯟꯒꯤ ꯃꯤꯇꯤꯡꯗꯨ ꯑꯗꯨꯝ ꯑꯗꯨ ꯑꯩꯈꯣꯏꯒꯤ ꯑꯦꯛꯖꯤꯀ꯭ꯌꯨꯇꯤꯚ ꯉꯥꯛꯇꯒꯤ ꯃꯤꯇꯤꯡꯅꯤ ꯍꯥꯏꯕꯒꯤ ꯋꯥꯐꯝ ꯑꯃꯁꯨ ꯊꯝꯃꯤꯀꯣ꯫ ꯑꯗꯨ ꯑꯦꯛꯖꯤꯀ꯭ꯌꯨꯇꯤꯚꯇꯤ ꯑꯩꯈꯣꯏ ꯀꯣꯟꯁꯇꯤꯇ꯭ꯌꯨꯁꯅꯦꯜ ꯍꯦꯗꯇꯤ ꯑꯩꯈꯣꯏ ꯒꯕꯔꯅꯔꯅꯤ, ꯑꯗꯨ ꯏꯟ ꯄ꯭ꯔꯦꯛꯇꯤꯁꯇꯤ ꯆꯤꯐ ꯃꯤꯅꯤꯁꯇꯔꯅ ꯑꯦꯛꯖꯤꯀ꯭ꯌꯨꯇꯤꯚꯀꯤ ꯃꯗꯨꯒꯤ ꯆꯤꯐꯅꯦꯕ꯫ ꯑꯗꯨꯅ ꯑꯩꯈꯣꯏꯁꯨ ꯁꯤꯗꯩꯗ ꯀꯟꯐ꯭ꯌꯨꯖꯟ ꯑꯃꯗꯤ ꯂꯩ꯫ ꯁꯤꯗ ꯃꯥꯟꯅꯕ ꯑꯃꯗꯤ ꯆꯪꯉꯤ, ꯃꯣꯠꯁꯤ ꯃꯥꯟꯅꯕ ꯑꯃ ꯆꯪꯉꯤꯗꯤ ꯑꯩꯈꯣꯏꯒꯤ ꯁꯤꯗ ꯂꯩꯔꯤꯕ ꯑꯩꯈꯣꯏꯒꯤ ꯁ꯭ꯇꯦꯠꯀꯤ ꯂꯩꯉꯥꯛ, ꯑꯗꯒꯤ ꯑꯩꯈꯣꯏꯒꯤ ꯃꯁꯤꯗꯩꯗ ꯑꯩꯈꯣꯏꯒꯤ ꯇꯁꯦꯡꯅ ꯑꯩꯈꯣꯏ ꯃꯅꯤꯄꯨꯔꯒꯤꯗꯃꯛꯇ ꯑꯩꯈꯣꯏ ꯊꯦꯡꯅꯔꯤꯕ ꯍꯥꯏꯇꯥꯔꯦ, ꯇꯨꯡꯂꯝꯆꯠꯀꯤꯗꯃꯛꯇ ꯊꯦꯡꯅꯔꯤꯕ ꯑꯩꯈꯣꯏ ꯄꯨꯝꯅꯃꯛꯁꯤꯒꯤ ꯀꯃꯟ ꯑꯣꯏꯕ ꯑꯩꯈꯣꯏ ꯑꯦꯖꯦꯟꯗꯥ ꯈꯔ ꯁꯦꯠ ꯇꯧꯃꯤꯟꯅꯕ ꯈꯔ ꯌꯥꯝ ꯃꯊꯧ ꯇꯥꯏꯅ ꯈꯜꯂꯦꯕ꯫ ꯑꯗꯒꯤ ꯑꯩꯈꯣꯏ ꯁꯤꯗ ꯅꯥꯔꯀꯣ ꯇꯦꯔꯣꯔꯤꯁ ꯍꯥꯏꯅꯤ, ꯑꯗꯨ ꯌꯧꯔꯒ, ꯗꯤꯜꯂꯤ ꯌꯧꯔꯒꯗꯤ ꯇꯦꯔꯣꯔꯤꯁꯁꯤ ꯄꯤꯄꯜ ꯍꯦꯛꯇ ꯑꯣꯟꯈꯤꯕ꯫ ꯁꯤꯃ ꯑꯗꯨꯝ ꯇꯧꯔꯤꯀꯣ꯫ ꯑꯗꯨꯅꯗꯤ ꯉꯁꯥꯏꯒꯤ ꯁꯤꯒꯤ ꯁ꯭ꯂꯣꯒꯥꯟꯁꯤ ꯌꯧꯕ ꯉꯝꯗꯦ, ꯑꯗꯨꯒ ꯑꯗꯨꯒꯤ ꯁ꯭ꯂꯣꯒꯥꯟꯗꯨꯒꯤ ꯃꯇꯨꯡ ꯏꯟꯅꯁꯨ ꯃꯣꯏꯁꯤ ꯑꯦꯛ ꯇꯧꯗꯦꯀꯣ꯫ ꯑꯗꯨꯒ ꯍꯣꯏ, ꯁꯤꯅ ꯑꯩꯈꯣꯏꯒꯤ ꯅꯩꯅꯕꯒꯤ ꯊꯥꯛꯇ ꯑꯗꯨꯝ ꯊꯝꯃꯁꯤ, ꯃꯔꯝꯗꯤ ꯅꯩꯅꯕꯁꯤ ꯑꯩꯈꯣꯏꯒꯤ ꯃꯦ 3ꯗꯒꯤ ꯅꯩꯅꯔꯛꯄꯗꯨꯅ ꯆꯍꯤ, ꯍꯥꯏꯗꯤ ꯂꯥꯟꯁꯦ ꯆꯍꯤ 1 ꯍꯦꯟꯅ ꯂꯣꯏꯗꯦ ꯍꯥꯏꯔꯤꯁꯦ, ꯅꯩꯅꯕꯁꯤꯁꯨ ꯆꯍꯤ 1 ꯑꯗꯨꯝ ꯅꯩꯅꯔ ꯂꯥꯛꯑꯕꯅꯦꯕ꯫ ꯍꯥꯏꯗꯤ ꯃꯅꯨꯡ ꯍꯨꯠꯅꯗ ꯐꯅꯌꯥꯝ ꯅꯩꯅꯈ꯭ꯔꯦ꯫ ꯑꯗꯒꯤ ꯇꯣꯉꯥꯟ ꯇꯣꯉꯥꯟꯕ ꯐꯣꯔꯝꯁꯤꯗ ꯅꯩꯅꯕꯁꯤ, ꯅꯩꯅꯕꯁꯤ, ꯅꯩꯅ ꯅꯩꯅꯔꯒ ꯈ꯭ꯋꯥꯏꯗꯒꯤ ꯃꯁꯤꯡ ꯌꯥꯝꯅ ꯅꯩꯅꯕ ꯑꯣꯏꯔꯝꯒꯅꯤ ꯑꯩꯈꯣꯏ ꯄ꯭ꯔꯤꯊꯤꯕꯤꯗ ꯊꯣꯛꯄ ꯏꯁꯨꯁꯤꯡꯒꯤ ꯃꯔꯛꯇ, ꯑꯩꯅ ꯈꯟꯕꯗ꯫ ꯑꯗꯨ ꯅꯩꯅ ꯅꯩꯅꯔꯒ ꯑꯩꯈꯣꯏꯒꯤ ꯒ꯭ꯌꯥꯟ ꯇꯥꯔꯛꯄ ꯅꯠꯇꯕ, ꯑꯩꯈꯣꯏꯒꯤ ꯀꯣꯛ ꯉꯥꯎꯁꯜꯂꯛꯄꯗꯣ, ꯑꯗꯨꯒꯤ ꯐꯤꯕꯝ ꯑꯃ ꯂꯥꯛꯄ꯫ ꯑꯗꯒꯤ ꯑꯃꯨꯛ ꯉꯁꯥꯏꯒꯤ ꯁꯤꯗ ꯑꯩꯅ ꯍꯧꯖꯤꯛꯇ ꯎꯖꯔꯛꯏꯅꯤ꯫ ꯍꯧꯖꯤꯛ ꯍꯧꯖꯤꯛ ꯑꯩꯈꯣꯏꯒꯤ ꯌꯨꯅꯤꯌꯟꯒꯤ Minister of State for External Affairs ꯑꯗꯨ ꯑꯦꯖꯨꯀꯦꯁꯟꯁꯨ ꯄꯥꯏꯕꯤꯔꯤꯕ RK Ranjan, ꯌꯥꯝꯕꯨꯡ ꯔꯟꯖꯟꯅ ꯍꯥꯏꯕꯁꯤ ꯑꯃꯨꯛ ꯀꯔꯝꯍꯥꯏꯅ ꯍꯥꯏꯒꯦꯕꯨ, ꯃꯥꯒꯤ ꯁꯦꯟꯇ꯭ꯔꯦꯜ ꯁꯦꯀ꯭ꯌꯨꯔꯤꯇꯤ ꯐꯣꯔꯁꯦꯁ ꯑꯁꯨꯛ ꯌꯥꯝꯅ ꯂꯩꯔꯐꯥꯎꯗ ꯂꯣ ꯑꯦꯟ ꯑꯣꯔꯗꯔꯁꯦ ꯃꯅꯤꯄꯨꯔꯗ ꯐꯦꯜ ꯑꯣꯏꯔꯤꯁꯦ ꯀꯔꯤꯒꯤꯅꯣ ꯍꯥꯏꯅ ꯃꯥꯅ ꯑꯃꯨꯛ ꯍꯪꯖꯜꯂꯛꯑꯦꯀꯣ꯫ ꯑꯗꯨꯅ ꯉꯁꯥꯏꯒꯤ ꯔꯨꯂꯤꯡ ꯑꯣꯏꯔꯤꯕꯁꯤꯡꯗꯨꯅ ꯑꯣꯄꯣꯖꯤꯁꯟ ꯇꯧꯅ ꯑꯃꯨꯛ ꯉꯥꯡꯉꯤ, ꯑꯣꯄꯣꯖꯤꯁꯟ ꯑꯃꯨꯛꯁꯨ ꯑꯃꯨꯛ ꯑꯩꯈꯣꯏꯁꯦ ꯒ꯭ꯌꯥꯟ ꯑꯃ ꯀꯟꯐ꯭ꯌꯨꯁ ꯆꯠꯍꯟꯕ ꯍꯥꯏꯇꯥꯔꯦ꯫ ꯑꯗꯨꯅ ꯚꯥꯞ ꯇꯥꯔꯛꯇ꯭ꯔꯒꯗꯤ ꯀꯟꯐ꯭ꯌꯨꯁ ꯇꯧ ꯍꯥꯏꯕꯗꯨꯒꯤ ꯐꯤꯕꯝꯗ, ꯑꯗꯨꯅ ꯑꯇꯥꯕꯗꯗꯤ ꯌꯥꯝ ꯉꯥꯎꯕ꯫ ꯑꯗꯨꯅ ꯃꯁꯤ ꯒ꯭ꯌꯥꯟ ꯇꯥꯔꯤꯁꯦ ꯀꯅꯥꯅꯣ ꯁꯤ ꯍꯧꯖꯤꯛ ꯑꯩꯒꯤ ꯈꯪꯅꯗ꯭ꯔꯦ꯫ ꯑꯗꯨꯅ ꯈ꯭ꯋꯥꯏꯗꯒꯤ ꯍꯦꯟꯅ ꯀꯟꯐ꯭ꯌꯨꯁ ꯇꯧꯕ ꯑꯩꯈꯣꯏꯒꯤ ꯃꯈꯜꯒꯤ, ꯑꯗꯨꯒꯨꯝꯕ ꯃꯈꯜꯒꯤ ꯊꯧꯗꯣꯛꯅꯦꯅ ꯑꯩꯈꯣꯏꯒꯤ ꯌꯥꯝ ꯃꯔꯨ ꯑꯣꯏꯕ ꯑꯩꯈꯣꯏꯒꯤ ꯏꯟꯇꯦꯂꯦꯛꯆꯨꯋꯦꯜꯁꯤꯡ ꯈꯔꯒꯤ ꯃꯔꯛꯇ ꯌꯥꯝ ꯍꯥꯏꯅꯩꯕ꯫ ꯍꯟꯗꯛꯀꯤ ꯁꯨꯃꯥꯏꯅ ꯑꯩꯈꯣꯏ ꯀꯟꯐ꯭ꯌꯨꯁ ꯇꯧꯕꯁꯦ ꯑꯅꯤꯁꯨꯗꯤ꯫ ꯑꯗꯒꯤ ꯑꯃꯅ ꯑꯩꯈꯣꯏꯒꯤ, ꯁꯦ ꯑꯩ ꯑꯃꯗꯨ ꯆꯪꯖꯗ꯭ꯔꯤꯗ ꯑꯩ ꯁꯤꯃ ꯍꯥꯟꯅ ꯊꯝꯖꯒꯦ꯫ ꯌꯥꯝ ꯃꯔꯨ ꯑꯣꯏꯕꯁꯤ ꯑꯩꯒꯤ ꯋꯥꯈꯜꯗ ꯑꯩꯈꯣꯏꯒꯤ ꯍꯧꯖꯤꯛꯁꯦ urgent need of the hourꯁꯦ ꯗꯤꯁꯀꯁꯟꯁꯤꯒꯤ ꯃꯅꯨꯡꯗ ꯌꯥꯝꯅ ꯃꯔꯨ ꯑꯣꯏꯕꯁꯤ ꯑꯩꯈꯣꯏꯒꯤ ꯁꯦꯟꯇꯔ ꯁ꯭ꯇꯦꯠꯀꯤ ꯔꯤꯂꯦꯁꯟꯁꯦ, ꯃꯔꯤꯁꯦ, ꯃꯁꯤ ꯔꯤꯁ꯭ꯇ꯭ꯔꯛꯆꯔ ꯇꯧꯅꯅꯕꯒꯤ ꯑꯩꯈꯣꯏꯒꯤ ꯗꯤꯃꯥꯟ ꯑꯃ, ꯌꯥꯝꯅ ꯆꯥꯎꯕ ꯗꯤꯃꯥꯟ ꯑꯃ, ꯍꯥꯏꯗꯤ ꯄꯣꯂꯤꯇꯤꯀꯦꯜ ꯗꯤꯃꯥꯟ ꯑꯃ ꯑꯩꯈꯣꯏ ꯃꯁꯤꯗꯩꯗ ꯊꯥꯡꯒꯠꯍꯧꯕ ꯑꯗꯨꯒ ꯅꯩꯅꯍꯧꯕꯁꯦ ꯌꯥꯝ ꯃꯊꯧ ꯇꯥꯏ ꯍꯥꯏꯅ ꯂꯧꯋꯤ꯫ ꯍꯥꯏꯗꯤ ꯁꯦꯟꯇꯔ ꯁ꯭ꯇꯦꯠꯀꯤ ꯍꯧꯖꯤꯛꯀꯤ ꯍꯥꯏꯅꯔꯤꯕ ꯈꯨꯗꯤꯡꯃꯛꯁꯤ ꯁꯦꯟꯇꯔ ꯁ꯭ꯇꯦꯠꯀꯤ ꯔꯤꯂꯦꯁꯟꯅꯤ, ꯍꯥꯏꯗꯤ ꯁ꯭ꯇꯦꯠ ꯑꯃꯒꯤ ꯃꯥꯒꯤ ꯏꯂꯦꯛꯇꯦꯗ ꯒꯚꯔꯟꯃꯦꯟꯠ ꯑꯃꯒꯤ ꯃꯥꯒꯤ ꯑꯣꯇꯣꯅꯣꯃꯤ ꯀꯩꯅꯣ, ꯑꯗꯩ ꯀꯣꯟꯁꯇꯤꯇ꯭ꯌꯨꯁꯟꯅ ꯀꯔꯝꯕ ꯃꯈꯜꯒꯤ ꯁ꯭ꯇꯦꯠꯇ ꯔꯥꯏꯠ ꯄꯤꯔꯤ, ꯑꯗꯨꯒ ꯃꯗꯨ ꯑꯩꯈꯣꯏꯒꯤ ꯀꯔꯝꯍꯥꯏꯅ ꯑꯦꯟꯖꯣꯏ ꯇꯧꯔꯤ ꯍꯥꯏꯕꯅꯆꯤꯡꯕꯒꯤ ꯋꯥꯐꯝꯁꯦ, ꯁꯝꯅ ꯍꯥꯏꯔꯕꯗ ꯑꯩꯈꯣꯏꯒꯤ ꯂꯤꯒꯦꯜꯒꯤ ꯑꯣꯏꯕ, ꯑꯦꯗꯃꯤꯅꯤꯁꯇ꯭ꯔꯦꯇꯤꯞꯀꯤ ꯑꯣꯏꯕ ꯃꯥꯒꯤ ꯄꯋꯥꯔꯁ, ꯑꯗꯨꯒ ꯃꯥꯒꯤ ꯐꯦꯗꯔꯦꯜ ꯁ꯭ꯇ꯭ꯔꯛꯆꯔꯗ, ꯑꯗꯨ ꯃꯥꯒꯤ ꯐꯤꯁꯀꯦꯜꯒꯤ ꯂꯩꯅꯔꯤꯕ ꯔꯤꯂꯦꯁꯟ, ꯐꯥꯏꯅꯥꯟꯁꯤꯌꯦꯜꯒꯤ ꯔꯤꯂꯦꯁꯟ, ꯑꯦꯛꯖꯤꯀ꯭ꯌꯨꯇꯤꯞꯀꯤ ꯔꯤꯂꯦꯁꯟ, ꯑꯦꯗꯃꯤꯅꯤꯁꯇ꯭ꯔꯦꯇꯤꯞꯀꯤ ꯔꯤꯂꯦꯁꯟ ꯃꯌꯥꯝꯁꯤ ꯍꯧꯖꯤꯛ ꯑꯃꯨꯛ ꯅꯧꯍꯧꯅꯅ ꯑꯩꯈꯣꯏ ꯌꯦꯡꯁꯤꯜꯂꯀꯥꯟꯗ ꯑꯩꯈꯣꯏ ꯇꯨꯡꯂꯝꯆꯠ ꯑꯃꯒꯤꯗꯃꯛꯇ ꯑꯩꯈꯣꯏ ꯍꯧꯖꯤꯛꯇꯒꯤ ꯍꯧꯅ ꯃꯁꯤꯒꯤ ꯋꯥꯐꯝꯁꯤ ꯑꯩꯈꯣꯏ ꯃꯥꯡꯗ ꯄꯨꯈꯠꯄ ꯑꯃ ꯌꯥꯝ ꯃꯊꯧ ꯇꯥꯏ꯫ ꯁꯤꯒꯤ ꯃꯅꯨꯡꯁꯤꯗ ꯈ꯭ꯋꯥꯏ ꯃꯔꯨ ꯑꯣꯏꯕꯁꯤ ꯍꯧꯖꯤꯛꯁꯨ ꯃꯌꯥꯝꯅ ꯚꯥꯞ ꯇꯥꯅꯗ꯭ꯔꯤꯕ, ꯑꯗꯣ ꯑꯩꯈꯣꯏꯁꯨ ꯑꯗꯨꯝ ꯀꯟꯐ꯭ꯌꯨꯁ ꯇꯧꯔꯤꯕ ꯑꯃꯗꯤ ꯀꯩꯅꯣ ꯍꯥꯏꯗ, ꯑꯥꯔꯇꯤꯀꯜ 355ꯁꯦ, ꯃꯁꯤ ꯑꯗꯨꯝ ꯂꯩꯌꯦꯅ ꯑꯗꯨꯝ ꯍꯥꯏꯅꯔꯤ, ꯂꯩꯇꯦ ꯍꯥꯏꯁꯨ ꯍꯥꯏꯅꯔꯤ꯫ ꯑꯗꯨꯕꯨ ꯍꯥꯏꯔꯤꯕ ꯁꯤꯒꯤ ꯑꯥꯔꯇꯤꯀꯜ 355ꯁꯤꯅ ꯑꯩꯈꯣꯏꯗ ꯊꯣꯛꯍꯜꯂꯤꯕ ꯀꯟꯐ꯭ꯌꯨꯖꯟꯁꯦ, ꯃꯁꯤꯁꯨ ꯍꯟꯗꯛꯀꯤ ꯃꯇꯥꯡꯁꯤꯗꯩꯗ ꯑꯩꯈꯣꯏ ꯅꯦꯁꯟ ꯋꯥꯏꯗ ꯗꯤꯕꯦꯠ ꯑꯃ ꯇꯧꯍꯧꯕ ꯑꯃ ꯃꯊꯧ ꯇꯥꯏꯌꯦꯕ꯫ ꯑꯗꯨꯅ ꯍꯥꯏꯔꯤꯕ ꯑꯥꯔꯇꯤꯀꯜ 355ꯁꯤ ꯃꯁꯤ ꯑꯩꯈꯣꯏꯒꯤ ꯃꯥꯒꯤ ꯁ꯭ꯇꯦꯠꯁꯤꯒꯤ ꯃꯥꯒꯤ ꯔꯥꯏꯠꯁꯤ ꯁꯦꯐꯒꯥꯔꯗ ꯇꯧꯅꯕꯒꯤꯗꯃꯛꯇ ꯃꯁꯤꯒꯤ ꯃꯤꯁꯌꯨꯁ ꯇꯧꯗꯅꯕꯒꯤ ꯑꯩꯈꯣꯏꯒꯤ ꯑꯗꯨꯒꯤ ꯗꯤꯃꯥꯟ ꯑꯃꯁꯨ ꯑꯩ ꯄꯨꯈꯠꯄꯒꯤ ꯆꯞ ꯆꯥꯕ ꯃꯗꯨꯒꯤ ꯃꯇꯝꯗꯨ ꯃꯗꯨ ꯑꯩ ꯌꯧꯔꯦ꯫ ꯃꯁꯤꯗꯒꯤ ꯊꯦꯡꯊꯈ꯭ꯔꯒꯗꯤ ꯍꯦꯟꯅ ꯑꯋꯥꯕ ꯂꯥꯛꯀꯅꯤꯁꯨ ꯊꯝꯖꯅꯤꯡꯉꯤ꯫ ꯂꯣꯏꯅꯅ ꯁꯤꯒ ꯂꯣꯏꯅꯅ ꯑꯩꯅ ꯊꯝꯖꯅꯤꯡꯉꯤꯁꯤ, ꯍꯟꯗꯛꯀꯤ ꯇꯥꯡ 27ꯁꯦ, ꯖꯨꯟꯒꯤ 27ꯁꯤ ꯑꯩꯒꯤ ꯑꯣꯏꯅꯗꯤ ꯃꯁꯤ ꯈ꯭ꯋꯥꯏꯗꯒꯤ ꯃꯔꯨꯑꯣꯏꯕ ꯑꯩ ꯅꯨꯃꯤꯠꯅꯦꯅ ꯂꯧꯋꯦ, ꯍꯟꯗꯛꯀꯤ ꯁꯤꯒꯤ ꯊꯥꯁꯤꯒꯤ ꯑꯗꯨꯒ ꯍꯟꯗꯛꯀꯤ ꯆꯍꯤꯁꯤꯒꯤ ꯑꯣꯏꯅ ꯍꯥꯏꯇꯥꯔꯦ꯫ ꯀꯩꯅꯣꯗ, ꯖꯨꯟꯒꯤ 27ꯇ ꯄꯥꯔꯂꯤꯌꯥꯃꯦꯟꯠꯀꯤ ꯑꯩꯈꯣꯏꯒꯤ ꯑꯅꯧꯕ ꯃꯦꯝꯕꯔꯁꯤꯡꯁꯤ ꯋꯥꯁꯛ ꯂꯧꯔꯕ ꯃꯇꯨꯡꯁꯤꯗꯩꯗ, ꯁ꯭ꯄꯤꯀꯔ ꯈꯜꯂꯕ ꯃꯇꯨꯡꯁꯤꯗꯩꯗ ꯑꯩꯈꯣꯏꯒꯤ ꯄ꯭ꯔꯁꯤꯗꯦꯟꯠꯀꯤ ꯁ꯭ꯄꯤꯆꯁꯤ ꯃꯁꯤ ꯍꯥꯎꯁ ꯑꯅꯤꯗ ꯑꯦꯗ꯭ꯔꯦꯁ ꯇꯧꯗꯣꯔꯤ꯫ ꯄ꯭ꯔꯁꯤꯗꯦꯟꯁꯤꯌꯦꯜ ꯁ꯭ꯄꯤꯆꯁꯤ ꯌꯥꯝ ꯃꯔꯨ ꯑꯣꯏ꯫ ꯃꯁꯤꯒꯤ ꯁ꯭ꯄꯤꯆꯁꯦ ꯀꯅꯥꯅ ꯗ꯭ꯔꯥꯐ ꯇꯧꯔꯤꯅꯣ? ꯂꯩꯉꯥꯛꯅ ꯗ꯭ꯔꯥꯐ ꯇꯧꯗꯣꯏꯅꯤ꯫ ꯑꯗꯨ ꯍꯥꯏꯔꯤꯕꯁꯤꯒꯤ ꯃꯥꯒꯤ ꯁꯤꯗ ꯌꯥꯎꯗꯧꯔꯤꯕ ꯃꯆꯥꯛ ꯃꯌꯥꯝꯁꯤ ꯑꯩꯈꯣꯏꯒꯤ ꯃꯥꯒꯤ ꯂꯩꯉꯥꯛꯁꯤꯒꯤ ꯍꯥꯏꯇꯥꯔꯦ, ꯁꯔꯀꯥꯔꯁꯤꯅ ꯃꯗꯨ ꯄꯤꯗꯣꯔꯤꯅꯦꯕ꯫ ꯑꯗꯨꯅ ꯍꯥꯏꯔꯤꯁꯤ ꯃꯔꯨ ꯑꯣꯏꯅ ꯅꯩꯅꯔꯛꯄꯁꯤꯗ ꯌꯥꯎꯔꯛꯀꯗꯧꯔꯤꯁꯤ ꯃꯥꯒꯤ ꯃꯈꯣꯏ ꯂꯩꯕꯥꯛꯁꯤꯒꯤ ꯏꯝꯄꯣꯔꯇꯦꯟꯁ, ꯈ꯭ꯋꯥꯏꯗꯒꯤ ꯃꯔꯨꯑꯣꯏꯕ ꯏꯝꯄꯣꯔꯇꯦꯟꯁ ꯑꯣꯏꯕ, ꯍꯥꯏꯗꯤ ꯏꯝꯄꯣꯔꯇꯦꯟ ꯑꯣꯏꯕ ꯏꯁꯨꯁꯤꯡ, ꯑꯗꯨ ꯏꯟꯇꯔꯅꯦꯁꯅꯦꯜꯒꯤ ꯑꯣꯏꯕ ꯑꯗꯨꯒꯨꯝꯕ ꯏꯁꯨꯁꯤꯡ ꯃꯁꯤꯗ ꯄꯨꯁꯤꯜꯂ ꯈꯟꯅꯗꯣꯏꯅꯤ꯫ ꯃꯇꯥꯡꯁꯤꯗꯩꯗ ꯌꯥꯝꯅ ꯑꯩꯈꯣꯏꯒꯤ ꯂꯩꯉꯥꯛꯁꯤꯒꯤ ꯍꯥꯏꯇꯥꯔꯦ, ꯂꯩꯉꯥꯛꯁꯤꯒꯤ ꯍꯧꯖꯤꯛ ꯂꯨꯆꯤꯡꯉꯤꯕ BJPꯒꯤ ꯃꯁꯤꯒꯤ ꯄꯥꯔꯇꯤꯁꯤꯒꯤ ꯃꯦꯟꯇꯔ ꯑꯣꯏꯔꯤꯕ RSSꯀꯤ ꯆꯤꯐ ꯃꯣꯍꯟ ꯚꯒꯋꯠꯅ ꯍꯥꯏꯈꯤꯕ ꯃꯅꯤꯄꯨꯔꯒꯤ ꯃꯥꯒꯤ ꯁꯤꯒꯤ ꯊꯣꯛꯏꯕ ꯂꯥꯟꯁꯦ ꯃꯁꯤ ꯆꯍꯤ ꯑꯃ ꯁꯨꯖꯜꯂꯛꯑꯦ, ꯍꯦꯜꯂꯛꯑꯦ꯫ ꯑꯗꯨꯅ ꯁꯥꯟꯇꯤꯕꯨ ꯑꯩꯈꯣꯏ ꯆꯍꯤ ꯑꯃ ꯍꯦꯟꯕ ꯍꯥꯏꯁꯦ ꯃꯁꯤꯗ ꯃꯥ ꯑꯉꯛꯄ ꯐꯣꯡꯗꯣꯛꯄꯒ ꯂꯣꯏꯅꯅ ꯃꯥꯒꯤ ꯋꯥꯔꯅꯤꯡ ꯑꯃ ꯇꯧꯔꯦꯗꯅꯀꯣ꯫ ꯃꯁꯤ ꯈꯨꯗꯛꯇ ꯚꯥꯏꯂꯦꯟꯁꯁꯦ ꯂꯦꯞꯅꯕ ꯍꯣꯠꯅꯒꯗꯕꯅꯤ ꯍꯥꯏꯕꯗꯨ ꯁꯔꯀꯥꯔꯗꯨꯗ ꯈꯨꯠ ꯊꯤꯟꯗꯨꯅ ꯇꯥꯛꯈꯤꯕꯅꯤ꯫ ꯑꯗꯨꯅ ꯁꯤꯒꯤ ꯃꯥꯒꯤ ꯄ꯭ꯔꯁꯤꯗꯦꯟꯁꯤꯌꯦꯜꯒꯤ ꯃꯥꯒꯤ ꯁ꯭ꯄꯤꯆ ꯑꯃ ꯄꯤꯔꯛꯀꯗꯧꯔꯤꯁꯦ, ꯕꯣꯠ ꯍꯥꯎꯁꯦꯁ ꯑꯣꯐ ꯄꯥꯔꯂꯥꯃꯦꯟꯠꯇ ꯃꯁꯤ ꯄꯤꯒꯗꯧꯔꯤꯕꯁꯤꯗꯩꯗ ꯃꯅꯤꯄꯨꯔꯒꯤ ꯋꯥꯐꯝꯁꯤ ꯀꯔꯝꯍꯥꯏꯅ ꯊꯝꯗꯣꯏꯅꯣ, ꯑꯗꯨꯒ ꯃꯥꯒꯤ ꯋꯥꯔꯣꯏꯁꯤꯟ ꯄꯨꯔꯛꯅꯕ ꯍꯣꯠꯅꯕꯒꯤ ꯃꯑꯣꯡꯁꯤꯗ ꯀꯔꯝꯍꯥꯏꯅ ꯇꯧꯗꯣꯏꯅꯣ ꯍꯥꯏꯕꯅꯆꯤꯡꯕ ꯃꯌꯥꯝꯁꯤ ꯃꯁꯤ ꯃꯔꯤꯛ ꯆꯨꯝꯅ ꯊꯝꯍꯟꯅꯕꯒꯤ ꯃꯗꯨꯒꯤ ꯑꯩꯈꯣꯏꯒꯤ ꯋꯥꯐꯝꯁꯦ ꯃꯁꯤ ꯍꯧꯖꯤꯛꯇꯒꯤ ꯍꯧꯅ ꯑꯩꯗꯤ ꯁꯤ ꯅꯩꯅꯕ ꯆꯨꯝꯃꯦꯅ ꯈꯜꯂꯦꯕ꯫ ꯑꯗꯨꯒ ꯏꯟ ꯀꯦꯁ ꯀꯔꯤꯒꯨꯝꯕ ꯑꯩꯈꯣꯏꯅ ꯉꯁꯥꯏꯒꯤ ꯋꯥꯔꯣꯏꯁꯤꯟ ꯑꯃ ꯄꯨꯔꯛꯄꯒꯤ ꯐꯤꯕꯝ ꯃꯁꯤ ꯑꯩꯈꯣꯏ ꯐꯣꯡꯗꯣꯔꯛꯇ꯭ꯔꯕ, ꯅꯠꯇ꯭ꯔꯒꯅ ꯃꯁꯤꯗ ꯑꯩꯈꯣꯏ ꯏꯁꯨꯁꯦ ꯇꯁ ꯇꯧꯅ ꯀꯥꯜꯂꯒ ꯆꯠꯈ꯭ꯔꯒꯗꯤ, ꯃꯗꯨꯒꯤ ꯃꯇꯝꯗꯨꯗ ꯑꯩꯈꯣꯏꯅ ꯄꯥꯔꯂꯥꯃꯦꯟꯠꯇ ꯀꯩꯗꯧꯒꯗꯒꯦ? ꯑꯗꯩ ꯏꯟꯗꯤꯌꯥ ꯕ꯭ꯂꯣꯛꯅ ꯀꯩꯗꯧꯕ ꯌꯥꯏ? ꯑꯗꯒꯤ ꯍꯧꯖꯤꯛ ꯀꯥꯔꯤꯕ MP ꯑꯅꯤꯅ ꯀꯩꯗꯧꯕ ꯌꯥꯏ? ꯍꯥꯏꯕꯁꯤ ꯃꯁꯤ ꯑꯩꯈꯣꯏ ꯅꯩꯅꯕꯒꯤ ꯃꯊꯧ ꯇꯥꯏ꯫ ꯁꯦ, ꯁꯝꯅ ꯍꯥꯏꯔꯕꯗ ꯑꯩꯈꯣꯏ ꯄ꯭ꯔꯁꯤꯗꯦꯟꯁꯤꯌꯦꯜ ꯁ꯭ꯄꯤꯆꯁꯤ ꯂꯩꯔꯅꯤ, ꯃꯗꯩ ꯗꯤꯕꯦꯠ ꯇꯧꯅꯔꯛꯀꯗꯣꯏꯅꯤ꯫ ꯗꯤꯕꯦꯠꯁꯤ ꯃꯥꯒꯤ ꯇꯥꯏꯝ ꯑꯦꯂꯣꯠꯃꯦꯟꯠꯁꯦ, ꯇꯥꯏꯝꯁꯤ ꯄꯤꯕꯁꯤ ꯍꯥꯟꯅ ꯀꯣꯡꯒ꯭ꯔꯦꯁꯁꯤ ꯌꯥꯝ ꯀꯥꯗꯕꯅꯤꯅ ꯃꯣꯏ ꯃꯇꯝ ꯌꯥꯝ ꯐꯪꯉꯝꯃꯣꯏ, ꯃꯣꯏ ꯃꯁꯦꯟ ꯈꯔ ꯌꯦꯟꯊꯣꯛꯅꯕꯗ ꯀꯣꯟꯅꯔꯝꯃꯣꯏꯕ꯫ ꯑꯗꯨ ꯃꯣꯏ ꯍꯟꯗꯛꯇꯤ ꯈꯔꯁꯨ ꯌꯥꯝ ꯀꯥꯔꯦ, ꯏꯟꯗꯤꯌꯥ ꯕ꯭ꯂꯣꯛꯀꯤꯁꯨ ꯈꯔ ꯌꯥꯝ ꯀꯥꯔꯦ꯫ ꯑꯗꯨ ꯑꯣꯏꯔꯒꯗꯤ ꯃꯥꯒꯤ ꯄ꯭ꯔꯣꯄꯣꯔꯁꯟꯗꯨꯒꯤ ꯃꯇꯨꯡ ꯏꯟꯅ, ꯄꯥꯔꯇꯤꯒꯤ ꯁ꯭ꯇꯔꯦꯡꯊꯇꯨꯒꯤ ꯃꯇꯨꯡ ꯏꯟꯅ ꯄꯤꯅꯔꯛꯀꯗꯣꯏꯅꯤ꯫ ꯑꯗꯨꯅ ꯁꯤꯒꯤꯁꯤꯗꯩꯗ ꯑꯩꯈꯣꯏꯒꯤ ꯃꯅꯤꯄꯨꯔꯒꯤꯁꯤ, ꯑꯩꯈꯣꯏ ꯃꯅꯤꯄꯨꯔꯒꯤ MPꯅ ꯇꯧꯔꯒꯗꯤ ꯍꯦꯟꯅ ꯐꯩ, ꯑꯗꯨꯕꯨ ꯑꯇꯣꯞꯄ ꯑꯩꯈꯣꯏꯒꯤ ꯃꯁꯤꯒꯤ ꯑꯦꯂꯥꯌꯟꯁꯇ ꯌꯥꯎꯔꯤꯕ ꯀꯥꯡꯕꯨꯗꯒꯤ ꯑꯣꯏꯔꯁꯨ ꯐꯖꯅ ꯑꯩꯈꯣꯏꯒꯤ ꯃꯁꯤ ꯃꯔꯤꯛ ꯆꯨꯝꯅ ꯃꯁꯤ ꯊꯝꯍꯧꯕ, ꯑꯗꯨꯒ ꯀꯔꯤꯒꯨꯝꯕ ꯌꯥꯎꯔꯛꯇ꯭ꯔꯒꯅ ꯃꯗꯨ ꯑꯩꯈꯣꯏꯒꯤ ꯑꯦꯃꯦꯟꯃꯦꯟꯁꯦ ꯃꯁꯤ ꯐꯖꯅ ꯑꯩꯈꯣꯏꯒꯤ ꯃꯨꯚ ꯇꯧꯍꯧꯔꯀꯥꯟꯗ ꯍꯌꯦꯡ ꯃꯥꯒꯤ ꯃꯣꯁꯟ ꯑꯣꯐ ꯊꯦꯡꯛꯁꯦ ꯃꯁꯤ ꯄꯥꯁ ꯇꯧꯗ꯭ꯔꯤꯉꯩꯗ, ꯃꯁꯤ ꯄ꯭ꯔꯁꯤꯗꯦꯟꯠꯇ ꯊꯥꯗ꯭ꯔꯤꯉꯩꯗ, ꯄꯥꯁ ꯇꯧꯗ꯭ꯔꯤꯉꯩꯗ ꯃꯁꯤ ꯑꯩꯈꯣꯏ ꯍꯥꯞꯄ ꯑꯃ ꯌꯥꯝ ꯃꯊꯧ ꯇꯥꯅꯦꯅ ꯈꯜꯂꯦꯕ꯫ ꯑꯗꯨꯅ ꯑꯩꯅ ꯊꯝꯖꯔꯤꯁꯦ ꯀꯩꯒꯤꯅꯣ ꯍꯥꯏꯗ, ꯑꯩꯈꯣꯏꯒꯤ ꯌꯥꯝꯅ ꯑꯩꯈꯣꯏꯅ ꯅꯩꯅꯕꯁꯤꯗꯩꯗ ꯀꯟꯐ꯭ꯌꯨꯖꯟ ꯃꯌꯥꯝ ꯑꯃ ꯊꯣꯛꯏꯁꯦ, ꯄꯥꯔꯂꯤꯌꯥꯃꯦꯟꯠꯇꯗꯤ ꯀꯟꯐ꯭ꯌꯨꯖ ꯇꯧꯍꯟꯕ ꯌꯥꯔꯣꯏꯕ꯫ ꯈ꯭ꯋꯥꯏꯗꯒꯤ ꯍꯦꯟꯅ ꯑꯩꯈꯣꯏꯒꯤ ꯃꯐꯝ ꯆꯥꯕ ꯑꯗꯨꯒ ꯃꯥꯒꯤ ꯔꯥꯏꯠ ꯄ꯭ꯂꯦꯠꯐꯣꯔꯝ ꯁꯤꯒꯤ ꯏꯁꯨꯁꯤꯒꯤ ꯗꯤꯕꯦꯠ ꯇꯧꯐꯝꯗꯤ ꯉꯁꯥꯏꯒꯤ ꯄꯥꯔꯂꯤꯌꯥꯃꯦꯟꯠꯁꯤꯅꯦꯕ꯫ ꯑꯗꯨꯅ ꯄꯥꯔꯂꯤꯌꯥꯃꯦꯟꯠꯁꯤ ꯑꯩꯈꯣꯏꯅ ꯃꯁꯤ ꯌꯥꯝꯅ ꯂꯥꯏꯅ ꯎꯕꯒꯤ ꯃꯍꯨꯠꯇ ꯃꯁꯤ ꯑꯩꯈꯣꯏ ꯌꯥꯝ ꯂꯨꯝꯅ ꯂꯧꯐꯝ ꯊꯣꯛꯏ꯫ ꯑꯗꯨꯅ ꯍꯟꯗꯛꯀꯤ ꯖꯨꯟ ꯊꯥꯁꯦ ꯃꯁꯤꯗꯩꯗ ꯑꯩꯈꯣꯏꯒꯤ ꯉꯁꯥꯏ ꯒꯕꯔꯅꯔꯅꯁꯨ ꯍꯥꯏꯕꯤꯒꯦ ꯍꯥꯏꯔꯤꯕ 10 ꯗꯦꯖꯀꯤ ꯃꯇꯝꯒ ꯊꯥꯔꯤꯕ ꯈꯣꯠꯂꯤꯁꯤ, ꯃꯁꯤ ꯃꯥꯒꯤ ꯑꯁꯥ ꯑꯃ ꯎꯔꯝꯒꯅꯤ, ꯑꯗꯨ ꯎꯕꯗꯨꯒꯤ ꯃꯇꯨꯡꯗ ꯍꯥꯏꯕ ꯑꯣꯏꯔꯝꯒꯅꯤ꯫ ꯑꯗꯣ ꯃꯁꯤꯅ ꯑꯩꯈꯣꯏꯅ ꯉꯁꯥꯏꯒꯤ ꯃꯅꯨꯡꯗ ꯂꯩꯕꯅꯤꯅ ꯑꯩꯈꯣꯏ ꯈꯪꯗꯦ ꯅꯠꯇ꯭ꯔꯥ? ꯀꯅꯥꯒꯨꯝꯕ ꯈꯔꯅ ꯍꯥꯏꯅꯔꯤ, 10 ꯗꯦꯖꯁꯤ ꯃꯅꯨꯡꯁꯤꯗ ꯄ꯭ꯔꯁꯤꯗꯦꯟ ꯔꯨꯜ ꯂꯥꯛꯀꯗꯣꯔꯤꯕ꯭ꯔꯥ, ꯅꯠꯇ꯭ꯔꯒ ꯑꯦꯅꯤꯃꯦꯇꯦꯗ ꯁꯁꯄꯦꯟꯁꯟ ꯂꯥꯛꯀꯗꯣꯔꯤꯕ꯭ꯔꯥ, ꯅꯠꯇ꯭ꯔꯒ ꯔꯤꯁꯐꯜꯒꯤ ꯋꯥꯐꯝ ꯑꯣꯏꯗꯣꯏꯔꯥ? ꯃꯁꯤꯒꯤ ꯑꯩꯈꯣꯏ ꯇ꯭ꯔꯥꯟꯁꯄꯦꯔꯦꯟꯁꯤ, ꯌꯥꯝꯅ ꯑꯦꯀꯥꯎꯟꯇꯦꯕꯤꯂꯤꯇꯤꯁꯤ ꯄꯨꯔꯥ ꯄꯨꯔꯤ ꯃꯁꯤꯃꯗꯤ ꯑꯩꯈꯣꯏ ꯁꯨꯛꯈꯪ ꯈꯪꯗꯕꯁꯤꯅꯁꯨ ꯉꯁꯥꯏꯒꯤ ꯑꯦꯁꯀꯥꯂꯦꯠ ꯇꯧꯅꯕꯒꯤ ꯃꯆꯥꯛꯁꯨ ꯍꯦꯛꯇ ꯑꯣꯏꯌꯦꯕ ꯚꯥꯏꯂꯦꯟꯁꯁꯦ꯫ ꯍꯥꯏꯗꯤ ꯑꯩꯈꯣꯏ ꯀꯔꯤꯅꯣ, ꯀꯔꯤ ꯑꯩꯈꯣꯏꯒꯤ ꯄꯤꯁꯀꯤ ꯄ꯭ꯔꯣꯁꯦꯁꯀꯤ ꯃꯇꯥꯡꯗ ꯀꯔꯤ ꯇꯧꯔꯤ, ꯗꯥꯏꯂꯣꯒ ꯇꯧꯅꯕꯒꯤ ꯀꯔꯤ ꯇꯧꯔꯤ, ꯗꯤꯁꯀꯁꯟ ꯇꯧꯅꯕꯒꯤ ꯀꯔꯤ ꯇꯧꯔꯤ, ꯑꯗꯨꯒ ꯁꯝꯅ ꯍꯥꯏꯔꯕꯗ ꯄꯣꯂꯤꯇꯤꯀꯦꯜ ꯄ꯭ꯔꯣꯁꯦꯁꯁꯦ ꯃꯁꯤ ꯏꯅꯤꯁꯤꯌꯦꯠ ꯇꯧꯒꯗꯣꯔꯤꯗꯤ, ꯃꯔꯨꯑꯣꯏꯅ ꯍꯟꯗꯛꯀꯤꯁꯤꯗꯗꯤ ꯑꯩꯈꯣꯏꯒꯤ ꯚꯥꯔꯠ ꯂꯩꯉꯥꯛ ꯑꯃꯁꯨꯡ ꯃꯥꯒ ꯆꯠꯃꯤꯟꯅꯔꯤꯕ ꯁ꯭ꯇꯦꯠ ꯒꯚꯔꯟꯃꯦꯟꯠꯁꯤ ꯑꯣꯏꯗꯣꯏꯅꯦꯕ, ꯅꯠꯇ꯭ꯔꯥ? ꯌꯥꯝ ꯆꯨꯝꯃꯦ, ꯁꯥꯔ꯫ ꯑꯗꯨꯅ ꯃꯗꯨꯒꯤ ꯄꯥꯔꯠꯁꯦ ꯌꯥꯝꯅ ꯃꯌꯦꯛ ꯁꯦꯡꯅ ꯃꯤꯌꯥꯝꯅ ꯈꯪꯕ ꯃꯑꯣꯡꯗ ꯃꯁꯤ ꯊꯣꯔꯛꯇꯦꯕ꯫ ꯑꯗꯨꯅ ꯉꯁꯥꯏꯒꯤ ꯑꯩꯈꯣꯏꯒꯤ ꯍꯥꯏꯔꯤꯕ ꯈꯨꯗꯤꯡꯃꯛꯁꯤ ꯂꯥꯜꯂꯤ ꯍꯥꯏꯕ ꯉꯝꯗꯦ꯫ ꯁꯦ ꯅꯥꯔꯀꯣ ꯇꯦꯔꯣꯔꯤꯁꯀ ꯃꯣꯏꯒ ꯆꯠꯃꯤꯟꯅꯩ, ꯅꯠꯇ꯭ꯔꯒ ꯃꯁꯤ ꯄ꯭ꯔꯣꯛꯁꯤ ꯋꯥꯔꯅꯤ ꯍꯥꯏꯔꯤꯕ ꯈꯨꯗꯤꯡꯃꯛꯁꯤ ꯂꯥꯜꯂꯤꯁꯤ ꯀꯅꯥꯅ ꯍꯥꯏꯗꯣꯏꯅꯣ? ꯑꯁꯨꯛ ꯀꯨꯏꯅ ꯉꯁꯤꯐꯥꯎꯗ ꯇꯧꯔꯛꯏꯁꯤꯗ ꯃꯌꯥꯝ ꯍꯥꯏꯈ꯭ꯔꯦ ꯁꯤ ꯃꯇꯥꯡꯁꯤꯗꯩꯗ, ꯑꯗꯨ ꯃꯗꯨ ꯆꯨꯝꯗꯦꯅꯦ ꯍꯥꯏꯕꯁꯤꯁꯨ ꯃꯣꯏꯒꯤ ꯃꯥꯏꯀꯩꯗꯒꯤ ꯁꯦꯡꯗꯣꯔꯛꯄꯁꯤ ꯂꯩꯇꯦꯕ, ꯅꯠꯇ꯭ꯔꯀꯣ? ꯑꯗꯨꯒ ꯃꯔꯛꯁꯤꯗꯩꯗ ꯑꯩꯅ ꯁꯤ ꯍꯥꯏꯔꯒ ꯂꯣꯏꯁꯤꯟꯖꯒꯦ꯫ ꯏꯁꯨꯁꯦ ꯃꯁꯤ ꯌꯥꯝꯅ ꯁꯥꯊꯤꯕ, ꯍꯥꯏꯗꯤ ꯑꯋꯥꯡꯕ ꯊꯥꯛꯀꯤ ꯃꯥꯒꯤ ꯄꯣꯂꯤꯇꯤꯀꯦꯜꯒꯤ ꯌꯥꯝ ꯁꯥꯊꯤꯕ, ꯑꯗꯨꯒꯨꯝꯕ ꯃꯈꯜꯒꯤ ꯑꯥꯏꯗꯦꯟꯇꯤꯇꯤ ꯄꯣꯂꯤꯇꯤꯛꯁꯀꯁꯨ ꯃꯔꯤ ꯂꯩꯅꯕ, ꯁꯦꯛꯇꯔꯤꯌꯥꯟ ꯑꯣꯏꯕ, ꯑꯗꯨꯒ ꯃꯥꯒꯤ ꯗꯤꯚꯥꯏꯁꯤꯞ ꯑꯣꯏꯕ, ꯑꯗꯨꯒꯨꯝꯕ ꯃꯈꯜꯒꯤ ꯄꯣꯠꯁꯨ ꯑꯣꯏꯕꯅꯤꯅ ꯃꯁꯤꯒꯤꯁꯤꯗꯤ ꯂꯣꯏꯅ ꯍꯥꯏꯔꯁꯨ ꯁꯣꯂꯨꯁꯟꯗꯤ ꯄꯣꯂꯤꯇꯤꯀꯦꯜꯒꯤ ꯑꯣꯏꯗꯣꯏꯅꯦꯕ꯫ ꯑꯗꯨꯅ ꯃꯗꯨꯒꯤ ꯄꯣꯂꯤꯇꯤꯀꯦꯜ ꯁꯣꯂꯨꯁꯟ ꯑꯃꯗ ꯆꯪꯁꯤꯜꯂꯛꯄꯒꯤ ꯄꯣꯠꯁꯤꯗ ꯌꯥꯝꯅ ꯑꯋꯥꯡꯕ ꯊꯥꯛꯀꯤ ꯗꯤꯄ꯭ꯂꯣꯃꯦꯁꯤꯅ ꯇꯧꯗꯣꯔꯤꯕ꯭ꯔꯥ, ꯅꯠꯇ꯭ꯔꯒꯅ ꯑꯩꯈꯣꯏꯒꯤ ꯃꯤꯂꯤꯇꯔꯥꯏꯁ ꯇꯧꯔꯀꯥꯟꯗ ꯁ꯭ꯇꯦꯠꯁꯤ, ꯑꯩꯈꯣꯏꯒꯤ ꯕꯣꯔꯗꯔ ꯁ꯭ꯇꯦꯠꯁꯤ ꯄꯨꯔꯥ ꯄꯨꯔꯤ ꯑꯩꯈꯣꯏ ꯃꯤꯂꯤꯇꯔꯥꯏꯁ ꯇꯧꯔꯀꯥꯟꯗ ꯃꯗꯨꯒꯤ, ꯉꯁꯥꯏꯒꯤ ꯑꯗꯨꯒꯤ ꯈꯨꯠꯊꯥꯡꯗ ꯇꯧꯗꯣꯏꯔꯥ ꯍꯥꯏꯕꯒꯤ ꯃꯤꯌꯥꯝꯗ ꯑꯩꯈꯣꯏꯒꯤ ꯋꯥꯍꯪ ꯃꯌꯥꯝ ꯍꯪꯉꯛꯏꯕ꯫ ꯑꯗꯨꯅ ꯑꯩꯅ ꯊꯝꯖꯅꯤꯡꯕꯗꯤ ꯃꯤꯂꯤꯇꯔꯥꯏꯖꯦꯁꯟꯅ ꯃꯗꯨꯒꯤ ꯁꯣꯂꯨꯁꯟ ꯅꯛꯅ ꯂꯩꯇꯦ꯫ ꯃꯁꯤꯗꯤ ꯑꯩꯈꯣꯏꯒꯤ ꯄꯣꯂꯤꯇꯤꯀꯦꯜ ꯁꯣꯂꯨꯁꯟꯗꯨ ꯑꯣꯏꯒꯗꯕꯅꯤ꯫ ꯃꯗꯨ ꯃꯤꯂꯤꯇꯔꯥꯏꯖꯦꯁꯟ ꯂꯣꯝꯗ ꯆꯪꯁꯤꯜꯂꯛꯑꯒꯗꯤ ꯃꯗꯨꯋꯥꯏꯗꯨꯗ ꯑꯩꯈꯣꯏꯒꯤ ꯂꯩꯔꯤꯕ ꯄꯣꯠꯁꯤꯡꯁꯤ ꯑꯩꯈꯣꯏꯅ ꯈꯪꯗꯕ ꯄꯣꯠ ꯃꯌꯥꯝ ꯑꯃ ꯃꯗꯨ ꯊꯣꯔꯛꯄ ꯌꯥꯏꯑꯕ꯫ ꯑꯗꯨꯅ ꯍꯥꯟꯅꯗꯒꯤ ꯑꯩꯈꯣꯏꯅ ꯁ꯭ꯇꯦꯠꯁꯤ ꯃꯤꯂꯤꯇꯔꯥꯏꯁ ꯂꯤꯁꯥꯡꯁꯤꯠꯅ ꯇꯧꯔꯛꯄꯒꯤ, ꯍꯥꯏꯗꯤ ꯑꯩꯈꯣꯏꯒꯤ ꯑꯥꯔꯝ ꯀꯣꯟꯐ꯭ꯂꯤꯛ ꯂꯩꯕ ꯁ꯭ꯇꯦꯠꯁꯤꯗꯩꯗ ꯃꯗꯨꯗ ꯂꯤꯁꯥꯡꯁꯤꯠꯅ ꯃꯗꯨꯒꯤ ꯑꯋꯥ ꯑꯅꯥ ꯅꯪꯉꯛꯈ꯭ꯔꯕ, ꯃꯗꯨꯒꯤ ꯗꯤꯕꯂꯞꯃꯦꯟꯇꯦꯜ ꯀꯣꯁ, ꯑꯗꯨꯒ ꯍ꯭ꯌꯨꯃꯦꯟ ꯀꯣꯁ, ꯑꯗꯨꯒ ꯁꯣꯁꯤꯌꯦꯜ ꯄꯣꯂꯤꯇꯤꯀꯦꯜ ꯀꯣꯁ ꯃꯌꯥꯝꯁꯤ, ꯃꯁꯤꯒꯤ ꯑꯩꯈꯣꯏꯒꯤ ꯂꯤꯁꯥꯡꯁꯤꯠꯅ ꯅꯪꯉꯛꯄ ꯑꯋꯥꯕꯗꯣ, ꯃꯗꯨ ꯑꯩꯈꯣꯏꯒꯤ ꯅꯪꯉꯒ ꯑꯩꯈꯣꯏꯒꯤ ꯃꯗꯨꯒꯤ ꯇ꯭ꯔꯣꯃꯥ ꯀꯣꯛꯇ꯭ꯔꯤꯕ ꯃꯐꯝ ꯑꯃꯅꯦꯕ꯫ ꯑꯗꯨꯅ ꯃꯁꯤꯗꯩꯗ ꯑꯩꯈꯣꯏꯅ ꯄꯣꯂꯤꯇꯤꯀꯦꯜ ꯁꯣꯂꯨꯁꯟꯁꯦ ꯇꯧꯒꯦ ꯍꯥꯏꯔꯒꯗꯤ ꯃꯗꯨꯗꯤ ꯑꯩꯈꯣꯏꯒꯤ ꯌꯥꯝ ꯁꯥꯡꯅ ꯃꯇꯝ ꯆꯪꯉꯣꯏ ꯍꯥꯏꯕꯒꯤ ꯋꯥꯐꯝ ꯉꯁꯥꯏ UCMꯒꯤꯅꯁꯨ ꯍꯥꯏꯕꯤꯈ꯭ꯔꯦꯀꯣ꯫ ꯑꯗꯨꯅ ꯃꯁ꯭ꯋꯥꯏꯁꯤꯗꯩꯗ ꯀꯔꯝꯕ ꯃꯈꯜꯒꯤ ꯁ꯭ꯇ꯭ꯔꯦꯇꯦꯖꯤꯅꯣ ꯆꯪꯍꯜꯂꯛꯀꯗꯣꯏꯅꯣ ꯍꯥꯏꯕꯁꯦ ꯑꯩꯈꯣꯏꯗ ꯚꯥꯞ ꯇꯥꯍꯟꯗꯕꯁꯦ, ꯁꯤꯁꯨ ꯑꯃꯅꯦꯕ꯫ ꯑꯗꯨꯅ ꯄꯨꯝꯅꯃꯛꯁꯦ ꯃꯁꯤꯒꯤ ꯅꯩꯅꯐꯝ, ꯈꯟꯅꯐꯝ, ꯗꯤꯕꯦꯠ ꯇꯧꯐꯝ, ꯑꯗꯨꯒ ꯄ꯭ꯔꯥꯏꯝ ꯃꯤꯅꯤꯁꯇꯔ ꯃꯁꯥꯗꯒꯤ ꯔꯦꯁꯄꯣꯟꯁ, ꯃꯗꯨꯒꯤ ꯃꯥꯒꯤ ꯔꯤꯄ꯭ꯂꯥꯏꯗ, ꯄꯥꯎꯈꯨꯝꯗ ꯂꯥꯛꯀꯗꯣꯔꯤꯁꯤꯗꯤ ꯍꯟꯗꯛꯀꯤ ꯑꯩꯗꯤ ꯄ꯭ꯔꯁꯤꯗꯦꯟꯁꯤꯌꯦꯜꯒꯤ ꯃꯥꯒꯤ ꯁ꯭ꯄꯤꯆ ꯇꯝꯒꯗꯣꯔꯤꯕ ꯃꯣꯁꯟ ꯑꯣꯐ ꯊꯦꯡꯛꯁꯤꯅ ꯑꯩꯗꯤ ꯑꯣꯏꯅꯦꯅ ꯂꯧꯏ꯫ ꯑꯗꯨꯅ ꯖꯨꯟ 27ꯁꯦ ꯃꯁꯤꯒꯤ ꯃꯥꯡꯑꯣꯏꯅꯅ ꯑꯩꯈꯣꯏꯅ ꯇꯧꯕ ꯌꯥꯕ ꯊꯕꯛ ꯈꯨꯗꯤꯡꯃꯛꯁꯦ ꯃꯁꯤ ꯌꯧꯅꯅꯕ, ꯁꯝꯅ ꯍꯥꯏꯔꯕꯗ, go to Parliament, go to Delhi ꯍꯥꯏꯕꯁꯦ, ꯃꯁꯤꯒꯤꯁꯦ ꯑꯩ ꯍꯧꯖꯤꯛꯀꯤ ꯑꯣꯏꯅꯗꯤ ꯃꯁꯤ ꯌꯥꯝ ꯃꯔꯨ ꯑꯣꯏꯅ ꯈꯜꯂꯤ꯫